ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯊꯋꯥꯏꯗꯒꯤ ꯍꯦꯟꯅ ꯅꯨꯡꯁꯤꯕꯤ ꯑꯩꯒꯤ ꯏꯉꯦꯂꯩ꯫ ꯊꯥꯏꯅ ꯃꯇꯝ ꯑꯃꯒꯤ ꯅꯨꯡꯁꯤꯔꯕ ꯋꯥꯔꯤ ꯑꯃꯅꯤ꯫ ꯃꯥꯂꯦꯝꯒꯤ ꯃꯐꯝ ꯑꯃꯗ ꯅꯨꯡꯁꯤꯔꯕ ꯆꯤꯡꯒꯤ ꯈꯨꯜ ꯑꯃ ꯂꯩꯔꯝꯃꯤ꯫ ꯆꯤꯡꯒꯤ ꯈꯨꯜ ꯑꯗꯨꯗ ꯂꯥꯟꯉꯝꯕ ꯀꯧꯕ ꯃꯁꯥ ꯃꯎ ꯐꯔꯕ, ꯃꯄꯥꯡꯒꯜꯁꯨ ꯌꯥꯝꯅ ꯈꯨꯀꯟ ꯆꯥꯗꯕ ꯄꯥꯈꯪ ꯑꯃ ꯂꯩꯔꯝꯃꯤ꯫ ꯑꯗꯨꯒ ꯂꯥꯟꯉꯝꯕꯕꯨ ꯌꯥꯝꯅ ꯅꯨꯡꯁꯤꯖꯕꯤ, ꯏꯪ ꯇꯞꯄꯤ, ꯃꯕꯨꯛ ꯃꯄꯥꯎ ꯌꯥꯝꯅ ꯐꯕꯤ ꯏꯉꯦꯂꯩ ꯀꯧꯕꯤ ꯂꯩꯁꯥꯕꯤ ꯑꯃꯁꯨ ꯈꯨꯜ ꯑꯗꯨꯗ ꯂꯩꯔꯝꯃꯤ꯫ ꯏꯉꯦꯂꯩ ꯉꯁꯤꯁꯨ ꯃꯧꯄ꯭ꯋꯥ ꯅꯤꯄꯥꯒ ꯂꯥꯟꯉꯝꯕꯅ ꯁꯟ ꯂꯣꯛꯂꯨꯔꯒ ꯌꯨꯝꯗ ꯀꯥꯔꯛꯄꯗꯨ ꯃꯥꯒꯤ ꯊꯣꯡꯒꯥꯜꯗ ꯉꯥꯏꯗꯨꯅ ꯂꯩꯔꯝꯃꯤ꯫ ꯂꯥꯟꯉꯝꯕꯅ, "ꯃꯣꯏ ꯃꯆꯤꯜ ꯃꯧꯄ꯭ꯋꯥꯁꯦ ꯑꯩ ꯑꯃꯨꯛ ꯉꯥꯏꯔ ꯂꯩꯔꯝꯃꯤꯅꯦ꯫ ꯇꯜꯂꯦꯗ, ꯑꯩꯒꯤ ꯁꯟꯁꯤꯡꯁꯤ ꯄꯨꯔꯒ ꯃꯣꯏ ꯊꯣꯡꯒꯥꯜ ꯐꯥꯎꯗꯣꯏꯁꯦ꯫ ꯑꯇꯣꯞꯄ ꯂꯝꯕꯤꯁꯨ ꯂꯩꯇꯕꯒꯨꯝ ꯇꯧ꯫ ꯑꯁ, ꯅꯣꯛꯃꯤ ꯅꯣꯛꯃꯤꯒ ꯇꯧꯔꯒ ꯌꯦꯡ ꯂꯩꯔꯦꯅꯦ꯫ ꯃꯣꯏ ꯃꯆꯤꯜ ꯃꯧꯄ꯭ꯋꯥꯁꯤꯅ ꯑꯩꯁꯦ ꯅꯝꯗꯅ ꯅꯨꯄꯤ ꯊꯤꯕ ꯈꯪꯍꯜꯂꯣꯏꯗꯧꯔꯤ꯫ ꯑꯩꯅ ꯍꯦꯛ ꯅꯨꯄꯤ ꯊꯤꯕ ꯈꯪꯗ꯭ꯔꯕ, ꯏꯉꯦꯂꯩ, ꯅꯪ ꯑꯩꯅ ꯂꯧꯕ ꯉꯝꯗ꯭ꯔꯕ ꯌꯦꯡꯉꯨꯍꯦ ꯅꯪ꯫" ꯏꯉꯦꯂꯩꯅ, "ꯏꯕꯨꯡꯉꯣ, ꯅꯕꯥꯏ ꯂꯥꯛꯑꯦ꯫ ꯍꯌꯦꯡ ꯁꯟ ꯁꯪꯒꯣꯝ ꯁꯨꯝꯒꯗ꯭ꯔꯥꯅ ꯍꯪꯉꯣ꯫" "ꯏꯕꯥꯏ, ꯏꯕꯥꯏ, ꯏꯆꯦꯅ ꯍꯌꯦꯡ ꯁꯟ ꯁꯪꯒꯣꯝ ꯁꯨꯝꯒꯗ꯭ꯔꯥꯌꯦ?" "ꯏꯆꯦ ꯈꯨꯝꯃꯛꯇꯤ꯫" "ꯏꯕꯥꯏ ꯀꯥꯏꯅ, ꯁꯝꯄꯣꯛ ꯁꯥꯖꯩꯁꯤꯅ ꯁꯦꯠ ꯁꯦꯠ ꯂꯥꯎꯅ ꯀꯜꯂꯗꯤ ꯅꯃꯪꯗ ꯑꯩ ꯎꯅꯤꯗꯣ꯫" ꯏꯉꯦꯂꯩꯅ, "ꯑꯃꯨꯛꯀ ꯍꯪꯉꯣ꯫" "ꯏꯕꯥꯏ, ꯅꯅꯥ ꯇꯥꯗ꯭ꯔꯣ? ꯍꯌꯦꯡ ꯁꯪꯒꯣꯝ ꯁꯨꯝꯒꯗ꯭ꯔꯅ ꯅꯆꯦꯅ ꯉꯁꯥꯏꯗꯤ ꯍꯪꯉꯤꯁꯦ꯫" "ꯑꯦ, ꯃꯁꯤ ꯑꯉꯥꯡꯁꯤ ꯃꯁꯤ ꯆꯩꯁꯤꯅꯦ ꯀꯟꯕꯕꯨ꯫" ꯏꯉꯦꯂꯩꯅ, "ꯑꯦ, ꯂꯥꯟꯉꯝꯕ, ꯑꯉꯥꯡꯗꯒ ꯍꯦꯛ ꯐꯨꯔꯕ ꯑꯩꯗꯤ ꯂꯩꯀꯥꯏ ꯇꯥꯟꯅꯕ ꯂꯥꯎꯒꯗꯕꯅꯤꯀꯣ꯫" "ꯀꯩꯒꯤ ꯂꯥꯎꯗꯣꯏꯕ? ꯑꯉꯥꯡꯁꯤꯗ ꯅꯪꯅ ꯑꯩꯉꯣꯟꯗ ꯅꯨꯡꯇꯤꯒꯤ ꯏꯕꯥꯏ ꯏꯕꯥꯏꯅ ꯀꯧꯍꯜꯂꯤꯁꯤ ꯀꯩꯒꯤꯅꯣ? ꯍꯥ? ꯑꯩꯁꯦ ꯃꯥꯒꯤ ꯏꯕꯥꯏꯔꯕ?" "ꯃꯥꯒꯤꯗꯤ ꯏꯕꯥꯏꯅꯤ꯫ ꯀꯩꯅꯣ? ꯑꯩꯒꯤꯅ?" "ꯅꯪꯒꯤꯅ ꯍꯦ ꯍꯦꯗꯤ ꯀꯩ? ꯍꯥ? ꯍꯦ ꯍꯦꯗꯤ ꯀꯔꯤ ꯍꯥꯏꯅꯣꯕ?" "ꯏꯁ, ꯑꯩꯒꯤ ꯆꯤꯟꯗꯒꯤ ꯅꯪꯁꯦ ꯀꯩꯅꯣꯅꯤ ꯀꯥꯏꯅ ꯍꯥꯏꯅꯤꯡꯁꯤ ꯌꯦꯡꯉꯨꯅꯦ꯫" "ꯋꯥꯈꯜꯒꯗꯤ꯫ ꯍꯩ, ꯍꯌꯦꯡ ꯑꯩꯅ ꯁꯟ ꯂꯣꯛꯄ ꯍꯜꯂꯛꯄꯗ ꯅꯆꯤꯟ ꯅꯧꯄꯥ ꯂꯩꯔꯝꯒꯅꯨꯀꯣ꯫" "ꯂꯩꯅꯤꯡꯉꯒ ꯂꯩꯅꯤ, ꯂꯩꯅꯤꯡꯗ꯭ꯔꯒ ꯇꯣꯛꯀꯅꯤ꯫ ꯑꯩꯒꯤ ꯊꯣꯡꯒꯥꯜꯅꯤꯅ ꯀꯨꯁꯤꯅꯤ ꯀꯨꯁꯤ꯫" ꯅꯪ ꯆꯩꯁꯤꯅ ꯐꯨꯔꯧꯔꯥ ꯍꯥ?" "ꯑꯌꯣ, ꯃꯅꯥꯏ! ꯍꯦ, ꯍꯤꯡꯆꯥꯕ ꯅꯪ! ꯑꯌꯣ!" "ꯏꯕꯥꯏ, ꯅꯪ ꯑꯩꯈꯣꯏ ꯄꯥꯕꯗ ꯏꯆꯦ ꯐꯨꯕꯒꯤ ꯍꯥꯏꯗꯣꯛꯒꯦ ꯂꯩꯔꯝꯃꯨ ꯅꯪ꯫" "ꯑꯌꯣ, ꯅꯥꯏ! ꯅꯪꯕꯨ ꯉꯥꯎꯕ꯭ꯔꯣ? ꯑꯁꯨꯛ ꯀꯟꯅ ꯐꯨꯔꯛꯏꯁꯤꯕꯣ? ꯏ ꯊꯣꯛꯑ ꯃꯥꯜꯂꯦ꯫ ꯅꯁꯥ ꯀꯜꯂꯦꯅ ꯁꯣꯟꯈ꯭ꯔꯕ ꯑꯩꯉꯣꯟꯗꯕꯨ ꯁꯨꯃꯥꯏꯅ ꯐꯨꯕ꯭ꯔꯥ ꯍꯥ?" "ꯀꯞꯈ꯭ꯔꯦꯅꯦ꯫ ꯑꯩꯕꯨ ꯀꯟꯅ ꯐꯨꯈ꯭ꯔꯖꯥꯠꯂꯣ? ꯇꯞꯅꯗꯤ ꯐꯨꯈꯤꯕꯅꯤꯗ꯫ ꯏꯉꯦꯂꯩ, ꯏꯉꯦꯂꯩ, ꯑꯩ ꯁꯣꯏꯈ꯭ꯔꯦ꯫ ꯀꯞꯄꯅꯨ꯫ ꯃꯤꯅ ꯎꯔꯒ ꯑꯩꯉꯣꯟꯗ ꯂꯥꯟꯅ ꯈꯟꯅꯔꯅꯤꯕ꯫" "ꯊꯦꯝꯃꯛꯀꯅꯨ꯫ ꯑꯩꯅ ꯅꯪ ꯌꯥꯝꯅ ꯅꯨꯡꯁꯤꯕꯒꯤ ꯅꯪ ꯅꯥꯎ ꯆꯥꯎꯔꯦꯅꯦ꯫" "ꯇꯞꯅ ꯉꯥꯡꯉꯨꯍꯦ, ꯃꯤ ꯇꯥꯔꯒ ꯃꯁꯤ ꯑꯃꯨꯛꯀ꯫" "ꯏꯃꯥ! ꯏꯃꯥ!" "ꯀꯩꯅꯣ? ꯑꯃꯨꯛ ꯀꯟꯅ ꯀꯞꯄꯛꯏꯁꯤꯅ ꯀꯔꯤꯒꯤꯅꯣ ꯃꯥꯅ? ꯏꯉꯦꯂꯩ, ꯇꯣꯛꯑꯣꯗ꯫ ꯑꯩ ꯁꯣꯏꯈ꯭ꯔꯦ ꯍꯥꯏꯔꯦꯗꯅ꯫" ꯃꯤꯁꯤꯡꯅ, "ꯀꯩꯗꯧꯅꯔꯒꯦꯅꯦꯍꯦ, ꯏꯉꯦꯂꯩ ꯅꯪꯅ ꯀꯞꯄꯤꯗꯨꯕꯣ? ꯃꯥꯒꯤ ꯂꯥꯡꯉꯝꯕꯁꯤꯅ ꯀꯔꯤ ꯑꯃꯨꯛ ꯍꯥꯏꯕꯤꯔꯒꯦ?" ꯂꯥꯡꯉꯝꯕꯅ, "ꯀꯩꯝ ꯍꯥꯏꯗꯦꯍꯦ꯫ ꯑꯁ, ꯃꯣꯏ ꯃꯃꯥꯁꯤ ꯄꯨꯔꯒ ꯑꯃꯨꯛ ꯊꯣꯛꯂꯛꯑꯦꯅꯦ꯫ ꯆꯦꯟꯈ꯭ꯔꯒꯦꯁꯨ ꯌꯨꯝ ꯇꯥꯟꯅ ꯂꯥꯛꯇꯣꯏꯅꯦ꯫ ꯑꯗꯨꯒ ꯑꯩꯈꯣꯏ ꯏꯃꯥꯗ ꯑꯃꯨꯛ ꯍꯥꯏꯔꯛꯇꯣꯏꯅꯦ꯫ ꯑꯁ, ꯇꯨꯃꯤꯟꯅ ꯑꯗꯨꯝ ꯆꯠꯂꯝꯃꯁꯨ ꯐꯗꯧꯅꯤ꯫ ꯑꯩꯒꯤ ꯁꯟꯁꯨ ꯂꯣꯏ ꯂꯩꯔꯝꯗ꯭ꯔꯦꯅ ꯇꯧꯔꯤꯁꯦ꯫ ꯏꯉꯦꯂꯩ, ꯇꯣꯛꯑꯣ ꯍꯥꯏꯕ꯫ ꯅꯣꯏ ꯏꯃꯥꯁꯦ ꯑꯩꯉꯣꯟꯗ ꯑꯃꯨꯛ ꯉꯥꯡꯉꯅꯦꯃꯤ꯫" "ꯑꯗꯨꯗꯤ ꯑꯩ ꯅꯨꯡꯁꯤ ꯍꯥꯏꯌꯨ, ꯑꯩ ꯀꯞꯄ ꯇꯣꯛꯑꯒꯦ꯫" "ꯑꯦ, ꯅꯨꯡꯁꯤ ꯍꯥꯏꯌꯨ ꯀꯥꯏꯅ ꯑꯃꯨꯛ ꯆꯩ ꯆꯥꯅꯤ꯫" "ꯏꯃꯥ! ꯍꯣꯏ, ꯏꯃꯥ!" "ꯏꯃꯥ, ꯏꯕꯥꯏꯅ ꯏꯆꯦꯗ ꯐꯨꯕꯩꯅꯦ ꯏꯆꯦꯅ ꯀꯞꯄꯤꯁꯦ꯫" "ꯍꯥꯏ, ꯂꯥꯡꯉꯝꯕ, ꯅꯪ ꯂꯩꯔꯝꯈꯣꯀꯣ, ꯅꯪ ꯂꯩꯔꯝꯃꯣꯕ ꯅꯪ꯫" "ꯏꯉꯦꯂꯩ, ꯑꯩ ꯅꯪ ꯅꯨꯡꯁꯤ ꯍꯥꯏꯕ, ꯇꯣꯛꯑꯣ ꯀꯞꯄꯗꯣ꯫" "ꯑꯃꯨꯛꯀ ꯍꯥꯏꯌꯨ, ꯑꯩ ꯇꯥꯍꯧꯗꯦ꯫ ꯅꯠꯇꯗꯤ ꯀꯟꯅ ꯀꯞꯄꯛꯑꯒꯦ꯫" "ꯍꯣꯅꯦ, ꯑꯩ ꯅꯪ ꯌꯥꯝ ꯅꯨꯡꯁꯤ ꯍꯥꯏꯕ, ꯅꯪꯁꯦ ꯌꯥꯝ ꯅꯨꯡꯁꯤ ꯍꯥꯏꯕ꯫" "ꯑꯩꯁꯨ ꯅꯪ ꯌꯥꯝ ꯅꯨꯡꯁꯤꯌꯦ꯫" "ꯑꯦ, ꯀꯞꯁꯤꯅꯤ ꯃꯥꯜꯂꯤ ꯉꯁꯥꯏꯗꯩ꯫ ꯅꯪꯀꯣ, ꯅꯪ꯫" "ꯂꯥꯡꯉꯝꯕ, ꯀꯩꯒꯤꯅꯣ ꯃꯃꯥ ꯑꯩ ꯂꯥꯛꯑꯦ ꯈꯪ ꯈꯪꯅ ꯀꯤꯟ ꯑꯃꯨꯛ ꯁꯨꯒꯦ ꯇꯧꯔꯤꯗꯨꯅ, ꯍꯥ? ꯏꯆꯥꯅꯨꯄꯤꯁꯦ ꯍꯥꯠꯂꯒꯦ ꯍꯥꯏꯔꯣ ꯅꯪ?" ꯏꯉꯦꯂꯩꯅ, "ꯏꯃꯥ, ꯀꯤꯟꯅ ꯁꯨꯒꯦ ꯇꯧꯕ ꯅꯠꯇꯤꯌꯦ꯫ ꯑꯩꯒꯤ ꯃꯥꯏꯗ ꯇꯤꯟ ꯑꯃ ꯇꯣꯡꯉꯦꯅ ꯀꯟꯊꯣꯛꯀꯦ ꯇꯧꯔꯝꯕꯅꯦ ꯃꯥꯅ꯫ ꯃꯥꯅꯦ ꯃꯥ꯫ ꯇꯤꯟ ꯃꯍꯨ ꯆꯦꯟꯕꯗꯨꯅꯦ꯫ ꯑꯗꯨꯗꯤ ꯀꯔꯤꯒꯤꯅꯣ ꯑꯩꯒꯤ ꯏꯆꯥꯅꯨꯄꯤ ꯁꯣꯟꯖꯕꯤ, ꯊꯣꯠ ꯅꯧꯖꯕꯤꯁꯤꯗ ꯀꯔꯤꯒꯤ ꯐꯨꯔꯤꯕ? ꯑꯗꯨꯁꯨ ꯀꯟꯈ꯭ꯔꯕ ꯅꯪꯅ? ꯏꯉꯦꯂꯩꯅ, "ꯀꯅꯥ ꯍꯥꯏꯅꯣ ꯏꯃꯥ? ꯐꯨꯗꯤꯌꯦ꯫ ꯗꯥ ꯂꯥꯡꯉꯝꯕꯅ ꯑꯩꯉꯣꯟꯗ꯫" ꯂꯥꯡꯉꯝꯕꯅ, "ꯏꯃꯥ, ꯃꯥꯅ ꯍꯥꯏꯁꯦ ꯑꯁꯦꯡꯕꯅꯤ꯫ ꯐꯨꯗꯤꯌꯦ ꯑꯩꯗꯤ꯫" "ꯅꯪꯕꯨ ꯍꯧꯖꯤꯛꯇ ꯀꯞꯂꯝꯃꯤꯗꯨꯗꯤ?" "ꯀꯞꯄ ꯅꯠꯇꯤꯌꯦ꯫ ꯅꯣꯛꯑꯝꯕꯅꯤ ꯏꯃꯥ꯫ ꯗꯥ ꯂꯥꯡꯉꯝꯕꯗ ꯃꯥꯒꯤ ꯁꯅꯥ ꯋꯥꯏꯕꯗꯣ ꯑꯗꯨ ꯎꯕꯗ꯫" ꯂꯥꯡꯉꯝꯕꯅ, "ꯀꯌꯥꯗ ꯃꯆꯤꯟ ꯊꯤꯔꯤꯅꯣ ꯌꯦꯡꯉꯨꯅꯦ꯫" ꯃꯃꯥꯅ, "ꯑꯁꯦꯡꯕꯔꯣ ꯏꯕꯦꯝꯃ?" "ꯃꯁꯥꯒꯤ ꯁꯅꯥ ꯋꯥꯏ ꯍꯥꯏꯔꯤꯁꯤꯅꯤꯅꯦ꯫ ꯑꯣꯟꯊꯣꯛꯄꯅꯤ꯫ ꯑꯗꯣ ꯏꯕꯨꯡꯉꯣꯅꯗꯤ ꯏꯆꯦꯗ ꯂꯥꯡꯉꯝꯕꯅ ꯐꯨꯔꯦꯅ ꯍꯥꯏꯔꯤꯕ꯫ ꯀꯔꯥꯏ ꯂꯩꯈ꯭ꯔꯒꯦ ꯑꯩꯈꯣꯏ ꯏꯕꯨꯡꯉꯣꯗꯨꯕꯣ? ꯏꯕꯨꯡꯉꯣ! ꯏꯕꯨꯡꯉꯣ! ꯃꯁꯤ ꯑꯉꯥꯡꯁꯤꯗꯤꯕꯀꯣ꯫ ꯂꯥꯡꯉꯝꯕꯁꯨ ꯑꯃꯨꯛ ꯂꯩꯔꯝꯗ꯭ꯔꯦꯅ꯫ ꯀꯔꯥꯏ ꯆꯠꯈ꯭ꯔꯦ ꯃꯥꯁꯨ?" "ꯈꯪꯗꯦ ꯏꯃꯥ꯫ ꯑꯗꯣ ꯏꯃꯥ, ꯑꯩ ꯆꯥꯛ ꯊꯣꯡꯅꯕ ꯇꯧꯔꯒꯦ꯫ ꯑꯗꯣ ꯏꯃꯥ, ꯅꯪ ꯄꯥꯕꯅ ꯊꯣꯡꯒꯥꯜꯗꯨꯗ ꯂꯩꯅ ꯌꯥꯝ ꯁꯥꯎꯕꯅꯤꯀꯣ꯫" "ꯀꯔꯤꯅꯣ ꯃꯣꯏꯅ ꯑꯩꯉꯣꯟꯗ ꯇꯧꯔꯤꯁꯤꯕꯣ? ꯑꯩꯁꯤꯕꯨ ꯑꯉꯥꯎꯕ ꯇꯥꯍꯜꯂꯤꯔꯣ ꯃꯣꯏ ꯑꯍꯨꯝ ꯃꯥꯟꯅꯔꯒ? ꯅꯣꯏꯀꯣ, ꯅꯣꯏ ꯍꯥꯏꯔꯤꯁꯤꯅꯤ꯫" ꯏꯉꯦꯂꯩ ꯂꯥꯡꯉꯝꯕꯕꯨ ꯅꯨꯡꯁꯤꯕꯅ ꯄꯨꯡꯉꯥꯎ ꯉꯥꯎꯈ꯭ꯔꯦ꯫ ꯂꯥꯡꯉꯝꯕꯁꯨ ꯏꯉꯦꯂꯩꯕꯨ ꯁꯨꯝ ꯅꯨꯡꯁꯤꯕ ꯐꯥꯎꯔꯛꯂꯝꯃꯤ꯫ ꯅꯣꯡꯉꯥꯟꯕꯒ ꯌꯥꯝ ꯉꯟꯅ ꯏꯉꯦꯂꯩꯒ ꯃꯧꯄ꯭ꯋꯥꯒꯗꯨ ꯂꯥꯡꯉꯝꯕ ꯍꯣꯏꯗ ꯁꯪꯒꯣꯝ ꯂꯧꯕ ꯂꯥꯛꯏ꯫ ꯏꯉꯦꯂꯩꯅ, "ꯗꯥ ꯂꯥꯡꯉꯝꯕ, ꯇꯨꯝ ꯍꯧꯒꯠꯇ꯭ꯔꯤꯕꯣ? ꯍꯧꯖꯤꯛ ꯐꯥꯎꯕ ꯇꯨꯝ ꯍꯧꯒꯠꯇ꯭ꯔꯤ ꯃꯥꯜꯂꯦ꯫ ꯅꯨꯃꯤꯠꯅ ꯋꯥꯇꯣꯟ ꯌꯧꯔꯁꯤ ꯐꯥꯎꯕ꯫ ꯇꯥꯕ꯭ꯔꯣ ꯗꯥ ꯂꯥꯡꯉꯝꯕ?" ꯂꯥꯡꯉꯝꯕꯅ, "ꯏꯃꯥ, ꯏꯃꯥ, ꯏꯉꯦꯂꯩꯅ ꯁꯪꯒꯣꯝ ꯂꯧꯕ ꯂꯥꯛꯏꯁꯦ ꯌꯥꯝ ꯉꯜꯂꯤ꯫ ꯍꯣꯔꯦꯟ ꯂꯧꯕ ꯂꯥꯛꯑꯣꯅ ꯍꯥꯏꯕꯤꯈꯣ꯫ ꯅꯨꯡꯇꯤꯒꯤ ꯃꯥꯅ ꯉꯟꯅ ꯉꯟꯅ ꯂꯥꯛꯑꯒ ꯑꯩ ꯇꯨꯝꯕ ꯁꯨꯝ ꯊꯨꯒꯥꯏꯔꯤꯁꯤꯕꯨ ꯀꯩꯒꯤꯅꯣ?" "ꯍꯩ, ꯏꯉꯦꯂꯩꯁꯤꯅ ꯅꯨꯡꯇꯤꯒꯤ ꯉꯟꯅ ꯉꯟꯅ ꯂꯥꯛꯑꯦ ꯈꯪꯂꯗꯤ ꯅꯪꯗꯤ ꯉꯟꯅ ꯍꯧꯒꯠꯄ ꯀꯩꯗꯧꯒꯦ? ꯅꯨꯡꯁꯤꯗ꯭ꯔꯣ ꯏꯉꯦꯂꯩꯁꯦ? ꯑꯩꯗꯤ ꯏꯃꯧꯕꯨ ꯑꯣꯏꯖꯅꯤꯡꯈ꯭ꯔꯦ꯫ ꯃꯕꯨꯛ ꯃꯄꯥꯎꯅ ꯐꯔꯤꯕ, ꯃꯁꯛ ꯃꯇꯧꯅ ꯐꯖꯔꯤꯕ꯫ ꯃꯥꯅꯒ ꯋꯥ ꯉꯥꯡꯕꯁꯦ ꯅꯃꯥꯗꯤ ꯌꯥꯝꯅꯕꯨ ꯅꯨꯡꯁꯤꯈ꯭ꯔꯦ꯫" "ꯑꯗꯨ ꯑꯣꯏꯔꯗꯤ ꯏꯃꯥꯅ ꯁꯟꯒꯤ ꯁꯪꯒꯣꯝꯗꯣ ꯁꯨꯝꯃꯒ ꯄꯤꯈ꯭ꯔꯣꯗꯅ꯫" "ꯍꯩ, ꯅꯃꯥ ꯊꯕꯛ ꯌꯥꯝꯅ ꯆꯤꯜꯂꯤꯀꯣ꯫ ꯀꯣꯛ ꯀꯣꯛ ꯍꯧꯒꯠꯂꯨ꯫ ꯃꯄꯥꯟꯗ ꯃꯆꯤꯟ ꯃꯧꯄ꯭ꯋꯥꯁꯦ ꯉꯥꯏ ꯂꯩꯔꯕꯅꯤ꯫ ꯗꯥ ꯂꯥꯡꯉꯝꯕ, ꯍꯧꯒꯠꯇ꯭ꯔꯤꯕꯣ? ꯑꯩ ꯏꯃꯨꯡꯗ ꯆꯪꯉꯛꯑꯒꯦ꯫" ꯂꯥꯡꯉꯝꯕ ꯏꯃꯨꯡꯗꯒꯤ ꯊꯣꯛꯂꯛꯂꯒ, "ꯀꯔꯤꯒꯤꯅꯣ ꯅꯪꯅ ꯉꯟꯅ ꯉꯟꯅ ꯍꯦꯛꯇ ꯂꯥꯛꯏꯁꯤꯕꯣ? ꯈꯔ ꯊꯦꯡꯅ ꯂꯥꯛꯄ ꯌꯥꯗ꯭ꯔꯣ?" "ꯑꯣ, ꯅꯪꯒꯤ ꯅꯨꯡꯁꯤꯕ ꯁꯛꯇꯝꯗꯣ ꯌꯦꯡꯅꯤꯡꯃꯟꯗꯅ ꯉꯟꯅ ꯂꯥꯛꯏꯅꯤ꯫" ꯃꯃꯥꯏꯁꯤ ꯀꯌꯥꯗ ꯏꯀꯥꯏ ꯈꯪꯗ꯭ꯔꯤꯅꯣ ꯌꯦꯡꯉꯨꯅꯦ꯫ ꯃꯁꯤꯒꯤ ꯃꯥꯏꯀꯟꯕꯤ ꯅꯨꯄꯤ ꯍꯥꯏꯁꯤꯅꯤ꯫ ꯉꯁꯤ ꯁꯪꯒꯣꯝ ꯁꯨꯝꯃꯣꯏ, ꯑꯗꯨꯅ ꯅꯌꯨꯝꯗ ꯆꯠꯂꯣ꯫ ꯏꯕꯥꯏ, ꯑꯩ ꯁꯥꯎꯔꯛꯇꯧꯔꯦ ꯑꯗꯨꯗꯤ꯫ ꯅꯣꯏꯅꯤ ꯈꯠꯅꯕꯗ ꯑꯩꯒꯤ ꯁꯪꯒꯣꯝ ꯁꯨꯝꯗꯕꯗꯤ ꯌꯥꯔꯣꯏꯕꯣ꯫ ꯃꯁꯤꯒꯤ ꯄꯤꯛꯇ꯭ꯔꯨꯁꯦ ꯏꯕꯥꯏ ꯑꯃꯨꯛ ꯇꯧꯔꯦꯅꯦ꯫ ꯉꯁꯤꯀꯣ ꯅꯆꯤꯟ ꯅꯧꯄꯥ ꯇꯞ ꯇꯥꯏ ꯐꯨꯔꯒ ꯊꯥꯈꯤꯁꯅꯤꯀꯣ꯫ ꯍꯧꯅꯨꯍꯦ ꯏꯕꯥꯏ, ꯏꯕꯥꯏꯅ ꯉꯔꯥꯡ ꯏꯆꯦꯗ ꯐꯨꯕꯗꯣ, ꯏꯆꯦꯗꯣ ꯅꯨꯃꯤꯗꯥꯡꯗ ꯌꯥꯝ ꯀꯞꯄꯅꯤꯀꯣ꯫ ꯑꯩ ꯌꯥꯝꯅ ꯁꯥꯎꯔꯤꯖꯥꯠꯅꯤ꯫ ꯍꯧꯖꯤꯛꯁꯨ ꯏꯆꯦꯒꯤ ꯈꯣꯡꯗ ꯆꯩꯐꯝ ꯁꯥꯡꯅ ꯇꯥꯔꯤꯕꯅꯤꯀꯣ꯫ ꯂꯥꯡꯉꯝꯕꯅ, "ꯑꯁꯦꯡꯕ꯭ꯔꯣ ꯏꯉꯦꯂꯩ?" "ꯀꯞꯇꯦꯍꯦ, ꯀꯩꯝ ꯇꯧꯗꯦ꯫ ꯏꯕꯨꯡꯉꯣꯅ ꯁꯨꯝ ꯂꯛꯅꯩꯅꯤ ꯗꯥ ꯂꯥꯡꯉꯝꯕꯗ꯫" ꯏꯆꯦꯁꯦ ꯑꯣꯏꯗꯕ ꯍꯥꯏꯔꯤꯅꯤ꯫ ꯉꯔꯥꯡ ꯑꯍꯤꯡ ꯌꯥꯝꯅ ꯀꯞꯄꯅꯤ, ꯅꯥꯏꯌꯦꯅ ꯑꯗꯨꯝ ꯇꯨꯃꯤꯟꯅ ꯀꯞꯄꯅꯤ꯫ ꯊꯥꯖꯗ꯭ꯔꯒ ꯃꯈꯣꯡꯗ ꯌꯦꯡꯉꯨꯅꯦ꯫ ꯑꯩ ꯆꯠꯂꯒꯦ ꯏꯕꯨꯡꯉꯣ, ꯅꯪ ꯁꯪꯒꯣꯝ ꯂꯧꯔꯒ ꯂꯥꯛꯍꯧꯔꯣꯀꯣ꯫ ꯏꯉꯦꯂꯩ ꯃꯄꯨꯛꯅꯤꯡ ꯅꯨꯡꯁꯤꯗꯨꯅ ꯊꯣꯡꯒꯥꯜꯂꯣꯝꯗ ꯊꯣꯛꯈꯤ꯫ ꯂꯥꯡꯉꯝꯕ ꯃꯊ꯭ꯋꯥꯏ ꯅꯨꯡꯉꯥꯏꯇꯅ ꯏꯉꯦꯂꯩꯕꯨ ꯇꯥꯟꯅꯗꯨꯅ ꯈꯥꯝꯃꯤ꯫ ꯏꯉꯦꯂꯩ ꯃꯄꯤ ꯃꯔꯥ ꯆꯦꯟꯅ ꯂꯦꯞꯄꯤ꯫ ꯂꯥꯡꯉꯝꯕꯅ, "ꯏꯉꯦꯂꯩ, ꯉꯥꯏꯈꯣ꯫ ꯅꯪ ꯑꯩꯉꯣꯟꯗ ꯁꯥꯎꯔꯒ ꯆꯠꯂꯤꯔꯣ?" "ꯁꯥꯎꯗꯦꯗ꯫ ꯏꯃꯥꯅ ꯊꯨꯅ ꯂꯥꯛꯑꯣꯅ ꯍꯥꯏꯍꯧꯋꯦ꯫ ꯑꯗꯨꯒꯤꯅꯦꯗ ꯂꯥꯡꯉꯝꯕ꯫" "ꯑꯗꯨꯒ ꯀꯔꯤꯒꯤ ꯀꯞꯄꯤꯕ?" "ꯀꯥꯏꯗ ꯀꯞꯄꯤꯕ ꯑꯩꯕꯣ? ꯀꯞꯁꯨ ꯀꯞꯇꯅ꯫" "ꯅꯪꯅ ꯅꯣꯛꯁꯤꯟꯅꯩꯗꯣ ꯅꯃꯤꯠꯇꯗꯤ ꯅꯄꯤ ꯇꯥꯔꯤ꯫ ꯑꯗꯣ ꯅꯪꯒꯤ ꯈꯣꯡꯗ ꯑꯩꯅ ꯉꯔꯥꯡ ꯐꯨꯕꯗꯣ ꯑꯝꯇ ꯌꯦꯡꯒꯦ꯫" "ꯌꯦꯡꯒꯅꯨ, ꯏꯀꯥꯏꯖꯩ꯫ ꯑꯩ ꯆꯠꯂꯒꯦ꯫" "ꯌꯦꯡꯒꯦ ꯌꯥꯗ꯭ꯔꯕꯅꯤꯅ ꯅꯪ ꯑꯩ ꯅꯨꯡꯁꯤꯗ꯭ꯔꯦ?" "ꯅꯨꯡꯁꯤꯌꯦ꯫ ꯌꯦꯡꯉꯨ ꯇꯨ꯫" ꯏꯉꯦꯂꯩꯒꯤ ꯃꯈꯣꯡꯗꯣ ꯂꯥꯡꯉꯝꯕꯅ ꯐꯨꯕꯒꯤ ꯏ ꯑꯁꯤꯕ ꯆꯪꯗꯨꯅ ꯁꯥꯡꯅ ꯂꯩꯔꯝꯕꯗꯨ ꯎꯕꯗ ꯂꯥꯡꯉꯝꯕ ꯈꯪꯍꯧꯗꯅ ꯃꯄꯤ ꯇꯥꯔꯛꯏ꯫ ꯏꯉꯦꯂꯩꯅ, "ꯀꯞꯄꯤ ꯃꯥꯜꯂꯤ ꯗꯥ ꯂꯥꯡꯉꯝꯕꯁꯦ꯫ ꯑꯩꯗꯤ ꯅꯥꯕꯁꯦ ꯉꯔꯥꯡꯅ ꯐꯈ꯭ꯔꯁꯤꯕꯨ꯫ ꯗꯥ ꯂꯥꯡꯉꯝꯕ, ꯀꯞꯀꯅꯨ꯫ ꯅꯣꯏ ꯏꯃꯥ ꯍꯣꯏꯅ ꯎꯔꯒ ꯑꯩꯅ ꯐꯨꯕꯤꯕ ꯃꯥꯜꯂꯅꯤꯕ꯫" "ꯏꯉꯦꯂꯩ, ꯑꯩ ꯂꯥꯜꯂꯦ꯫ ꯉꯁꯤꯗꯒꯤ ꯅꯉꯣꯟꯗ ꯐꯨꯔꯣꯏ꯫ ꯍꯦꯛ ꯐꯨꯕꯗ ꯑꯩ ꯁꯤꯕ ꯑꯣꯏꯁꯅꯨ꯫" "ꯑꯗꯨꯃꯥꯏꯅ ꯍꯥꯏꯒꯅꯨ ꯗꯥ ꯂꯥꯡꯉꯝꯕ, ꯑꯩ ꯄꯥꯈꯠꯂꯦ꯫" "ꯑꯩ ꯅꯪ ꯌꯥꯝ ꯅꯨꯡꯁꯤꯌꯦ ꯏꯉꯦꯂꯩ꯫" ꯑꯩꯅꯁꯨ ꯍꯦꯟꯅ ꯃꯌꯥꯝ ꯅꯨꯡꯁꯤꯌꯦ, ꯗꯥ ꯂꯥꯡꯉꯝꯕ꯫" ꯃꯧꯄꯥ ꯅꯨꯄꯥꯅ, "ꯑꯩꯒꯤ ꯁꯪꯒꯣꯝ ꯁꯨꯝꯃꯔꯣꯏꯗ꯭ꯔꯣ ꯏꯕꯥꯏ? ꯏꯆꯦ ꯅꯣꯏ ꯑꯅꯤ ꯀꯞꯃꯤꯟꯅꯔꯒ ꯑꯗꯨꯝ ꯂꯩꯔꯒꯦ ꯍꯥꯏꯔꯣ?" "ꯂꯥꯛꯑꯣ ꯌꯦꯡꯉꯦꯂꯩ, ꯑꯩ ꯁꯪꯒꯣꯝ ꯁꯨꯝꯒꯦ꯫" ꯂꯥꯡꯉꯝꯕꯅ ꯁꯪꯒꯣꯝ ꯁꯨꯝꯕꯗꯨ ꯏꯉꯦꯂꯩꯅ ꯊꯋꯥꯏ ꯇꯥꯅ ꯅꯨꯡꯁꯤꯅ ꯌꯦꯡꯖꯩ꯫ "ꯂꯣꯏꯔꯦ ꯁꯪꯒꯣꯝ ꯁꯨꯝꯕ꯫" "ꯈꯔ ꯀꯨꯏꯅ ꯁꯨꯝꯈꯨꯋꯣ, ꯁꯟꯕꯤꯁꯦ ꯁꯪꯒꯣꯝ ꯌꯥꯝꯅ ꯌꯥꯎꯔꯤꯕ ꯃꯥꯜꯂꯦ꯫" "ꯏꯆꯦ, ꯑꯩ ꯌꯨꯝꯗ ꯆꯠꯂꯝꯃꯣꯔꯥ?" "ꯉꯥꯏꯈꯣꯍꯦ, ꯏꯆꯦ ꯃꯊꯟꯇ ꯀꯃꯥꯏꯅ ꯂꯩꯍꯧꯗꯣꯏꯅꯣ?" "ꯏꯆꯦ, ꯀꯣꯟꯗꯣ ꯄꯤꯔꯛꯑꯣ, ꯁꯪꯒꯣꯝ ꯍꯩꯕꯤꯔꯒꯦ꯫" ꯃꯧꯄꯥꯅ, "ꯅꯍꯥꯟꯈꯩ ꯁꯪꯒꯣꯝ ꯍꯩꯕꯒ ꯃꯥꯟꯅꯗꯤꯌꯦ, ꯉꯁꯤꯗꯤ ꯌꯥꯝꯅ ꯌꯥꯝꯃꯤ ꯁꯪꯒꯣꯝꯁꯦ꯫ ꯉꯁꯤꯗꯒꯤ ꯃꯌꯥꯝ ꯄꯤꯔꯗꯣꯏꯅꯤ꯫" "ꯑꯁꯦꯡꯕꯔꯣ ꯏꯕꯥꯏ?" "ꯏꯆꯦꯒ ꯊꯛꯃꯤꯟꯅꯕ ꯌꯥꯔꯦ ꯉꯁꯤꯗꯒꯤ꯫ ꯏꯆꯦ, ꯂꯥꯛꯑꯣ ꯌꯨꯝꯗ ꯍꯜꯂꯁꯤ꯫" "ꯉꯥꯏꯍꯥꯛ ꯂꯩꯈꯤꯁꯤꯔ ꯏꯕꯨꯡꯉꯣ?" "ꯑꯗꯨꯗꯤ ꯏꯃꯥꯗ꯫" "ꯌꯥꯔꯦꯍꯦ, ꯂꯥꯛꯑꯣ ꯌꯨꯝꯗ ꯍꯜꯂꯁꯤ꯫ ꯗꯥ ꯂꯥꯡꯉꯝꯕ, ꯑꯃꯨꯛ ꯆꯠꯂꯒꯦꯀꯣ꯫" "ꯑꯩꯁꯨ ꯂꯩꯍꯧꯔꯦ꯫" "ꯏꯆꯦ, ꯃꯥꯡꯗ ꯌꯦꯡꯉꯨ, ꯑꯃꯨꯛ ꯇꯨꯅꯤꯌꯦ꯫ ꯍꯣꯔꯦꯟ ꯑꯃꯨꯛ ꯌꯦꯡꯅꯔꯣꯕ ꯏꯕꯥꯏꯒ꯫" "ꯌꯦꯡꯅꯗꯦꯍꯦ꯫" "ꯑꯩ ꯂꯣꯏꯅ ꯎꯏꯀꯣ ꯏꯆꯦ꯫ ꯏꯕꯥꯏꯁꯤꯁꯨ ꯑꯗꯨꯝ ꯂꯦꯞꯄꯒ ꯌꯦꯡꯍꯧꯔꯤꯁꯦ꯫ ꯃꯃꯥꯏ ꯃꯃꯤꯠꯀ ꯑꯝꯇ ꯇꯥꯔꯔꯣꯏꯗꯕ ꯖꯥꯠꯂꯥ?" "ꯏꯕꯨꯡꯉꯣ, ꯅꯪꯁꯤꯗꯤꯕ꯫" ꯊꯥ ꯈꯔ ꯍꯧꯈ꯭ꯔꯦ, ꯂꯥꯡꯉꯝꯕꯒ ꯏꯉꯦꯂꯩꯒ ꯌꯥꯝꯅ ꯅꯨꯡꯁꯤꯅꯔꯝꯃꯤ꯫ ꯅꯣꯡꯃꯗꯤ ꯂꯩꯕꯥꯛ ꯑꯗꯨꯒꯤ ꯅꯤꯡꯊꯧ ꯑꯗꯨ ꯂꯥꯟꯃꯤ ꯈꯔꯒ ꯁꯨꯝ ꯀꯣꯏꯊꯣꯔꯛꯄꯗ ꯅꯤꯡꯊꯧꯅ ꯏꯉꯦꯂꯩꯕꯨ ꯎꯔꯝꯃꯤ꯫ ꯍꯦꯛ ꯎꯕ ꯃꯤꯀꯨꯞꯇ ꯅꯤꯡꯊꯧꯅ ꯏꯉꯦꯂꯩꯕꯨ ꯃꯥꯒꯤ ꯂꯣꯏꯅꯕꯤ ꯑꯣꯏꯔꯒꯦ ꯍꯥꯏꯅ ꯂꯦꯞꯂꯝꯃꯤ꯫ ꯑꯗꯨꯅ ꯅꯤꯡꯊꯧ ꯑꯗꯨꯅ ꯏꯉꯦꯂꯩꯒꯤ ꯃꯅꯥꯛꯇ ꯆꯪꯂꯛꯂꯝꯃꯤ꯫ ꯃꯇꯝ ꯑꯗꯨꯗ ꯂꯥꯡꯉꯝꯕꯗꯤ ꯁꯟ ꯁꯦꯟꯗꯨꯅ ꯑꯔꯥꯞꯄ ꯃꯐꯝ ꯑꯃꯗ ꯂꯩꯈꯤꯔꯝꯃꯤ꯫ "ꯏꯕꯨꯡꯉꯣ, ꯀꯔꯤꯒꯤꯅꯣ ꯁꯒꯣꯜ ꯇꯣꯡꯕ ꯃꯤꯁꯤꯡꯁꯦ ꯏꯕꯥꯅꯤꯒꯤ ꯃꯅꯥꯛꯇ ꯆꯪꯉꯛꯏꯁꯤꯕꯣ?" "ꯏꯆꯦ, ꯃꯣꯏꯁꯤꯕꯨ ꯂꯥꯟꯃꯤ ꯉꯥꯛꯇꯔꯣ? ꯂꯝꯕꯤ ꯈꯪꯗꯗꯅ ꯍꯪꯕ ꯂꯥꯛꯏꯖꯥꯠꯂꯣ?" ꯅꯤꯡꯊꯧꯅ, "ꯑꯣꯟꯊꯣꯛꯅꯁꯨ ꯐꯖꯈ꯭ꯔꯦꯗ ꯅꯪꯒꯤ ꯁꯛꯇꯝ ꯑꯁꯤꯗꯤ꯫ ꯀꯔꯤ ꯃꯤꯡ ꯀꯧꯕꯒꯦ? ꯂꯥꯏꯒꯨꯝꯅ ꯐꯖꯔꯕꯤ ꯏꯆꯜ ꯅꯪꯕꯣ꯫ ꯀꯤꯒꯅꯨꯅꯦ, ꯑꯩꯍꯥꯛ ꯂꯩꯕꯥꯛ ꯑꯁꯤꯒꯤ ꯅꯤꯡꯊꯧꯅꯤ, ꯅꯤꯡꯊꯧ꯫" ꯃꯧꯄꯥ ꯅꯨꯄꯥꯅ, "ꯑꯗꯨ ꯀꯩꯗꯧꯔꯒꯦ?" "ꯏꯕꯨꯡꯉꯣ, ꯇꯨꯃꯤꯟꯅ ꯂꯩꯌꯨ꯫ ꯏꯅꯤꯡꯊꯧꯕꯨ ꯏꯀꯣꯛ ꯅꯣꯟꯅ ꯈꯨꯔꯨꯝꯖꯔꯤ ꯏꯅꯤꯡꯊꯧ꯫ ꯑꯩꯒꯤ ꯃꯤꯡ ꯏꯉꯦꯂꯩ ꯀꯧꯏ ꯏꯅꯤꯡꯊꯧ꯫" "ꯏꯉꯦꯂꯩ? ꯑꯣꯟꯊꯣꯛꯅꯁꯨ ꯐꯖꯈ꯭ꯔꯦꯗ꯫" ꯃꯧꯄꯥ ꯅꯨꯄꯥꯅ, "ꯅꯨꯄꯤ ꯃꯁꯛ ꯐꯖꯕꯁꯦ ꯃꯄꯨꯟꯁꯤꯗ ꯑꯃꯨꯛꯇ ꯎꯗ꯭ꯔꯤ ꯃꯥꯜꯂꯦꯀꯣ ꯏꯆꯦ꯫ ꯇꯨꯃꯤꯟꯅ ꯂꯩꯌꯣꯃꯤ ꯏꯕꯨꯡꯉꯣ ꯅꯪꯕꯣ꯫ ꯅꯧꯄꯥ ꯅꯨꯄꯥꯔꯥ ꯋꯥ ꯌꯥꯝꯅ ꯉꯥꯡꯂꯤꯕꯁꯦ? ꯍꯣꯏ ꯏꯅꯤꯡꯊꯧ꯫ ꯏꯆꯦ, ꯌꯨꯝꯗ ꯆꯪꯉꯁꯤ꯫ ꯍꯣꯏ ꯏꯕꯨꯡꯉꯣ꯫ ꯑꯩꯒꯤ ꯑꯌꯥꯕ ꯌꯥꯎꯗꯅ ꯍꯦꯛꯇ ꯆꯪꯒꯦ ꯇꯧꯔꯤꯕꯗꯨꯕꯨ ꯅꯤꯡꯊꯧ ꯑꯩꯕꯨ ꯎꯁꯤꯠꯇ꯭ꯔꯤꯕ꯭ꯔꯥ ꯍꯥ? ꯉꯥꯛꯄꯤꯒꯅꯤ ꯏꯅꯤꯡꯊꯧ꯫ ꯃꯧꯄꯥ ꯅꯨꯄꯥꯅ ꯑꯩꯈꯣꯏꯒꯤ ꯏꯄꯥꯏ ꯇꯥꯛꯊꯣꯛꯂꯗꯤ ꯅꯤꯡꯊꯧꯒ ꯀꯣꯏꯆꯦꯟ ꯆꯦꯟꯅꯤꯗꯣ ꯉꯁꯤ꯫ ꯏꯕꯨꯡꯉꯣ, ꯅꯪ ꯌꯨꯝꯗ ꯆꯪꯉꯝꯃꯨ ꯆꯠꯂꯣ꯫ ꯉꯥꯏꯈꯣ, ꯏꯄꯥꯏ ꯍꯥꯏꯕꯗꯣ ꯀꯅꯥꯅꯣ ꯍꯥꯏꯌꯣ꯫ ꯀꯅꯥꯁꯨ ꯅꯠꯇꯦ ꯏꯅꯤꯡꯊꯧ꯫ ꯑꯩꯈꯣꯏ ꯏꯆꯦꯒ ꯂꯨꯍꯣꯡꯗꯣꯏꯕ ꯅꯨꯄꯥ ꯑꯩꯒꯤꯅꯤ ꯏꯕꯥꯏꯗꯣ꯫ ꯅꯤꯡꯊꯧꯗꯨꯅ, ꯍꯧꯖꯤꯛꯇꯤ ꯅꯪꯒꯤ ꯏꯆꯦꯁꯦ ꯑꯩꯒꯤ ꯑꯣꯏꯔꯗꯕꯅꯤ꯫ ꯑꯗꯨꯅ ꯉꯁꯤꯗꯒꯤ ꯑꯩꯉꯣꯟꯗ ꯏꯕꯥꯏ ꯀꯧꯒꯗꯕꯅꯤ꯫ ꯏꯅꯥꯏꯆꯥ, ꯂꯩꯀꯥꯏ ꯇꯥꯅꯕ ꯂꯥꯎꯅ ꯍꯥꯏꯌꯨ꯫ ꯏꯉꯦꯂꯩꯁꯦ ꯃꯤꯀꯨꯞ ꯑꯁꯤꯗꯒꯤ ꯅꯤꯡꯊꯧ ꯑꯩꯒꯤ ꯑꯣꯏꯔꯗꯕꯅꯤ꯫ ꯑꯇꯣꯞꯄ ꯅꯨꯄꯥ ꯑꯝꯇꯅ ꯑꯩꯒꯤ ꯏꯉꯦꯂꯩꯗ ꯌꯦꯡꯕ ꯐꯥꯎꯕ ꯌꯥꯔꯣꯏ꯫ ꯍꯦꯛ ꯌꯦꯡꯂꯝꯕ ꯊꯣꯛꯂꯕꯗꯤ ꯅꯤꯡꯊꯧ ꯑꯩꯅ ꯈꯨꯗꯛ ꯑꯗꯨꯗ ꯅꯨꯄꯥꯗꯣ ꯁꯤꯕꯒꯤ ꯆꯩꯔꯥꯛ ꯐꯪꯒꯅꯤ ꯍꯥꯏꯅ꯫ ꯏꯅꯤꯡꯊꯧ, ꯃꯗꯨꯗꯗꯤ ꯇꯧꯕꯤꯒꯅꯨ꯫ ꯑꯩꯒꯤꯗꯤ ꯅꯨꯡꯁꯤꯅꯖꯕ ꯗꯥ ꯂꯥꯡꯉꯝꯕ ꯂꯩꯖꯈ꯭ꯔꯦ꯫ ꯃꯥꯒ ꯑꯩꯒ ꯊꯥꯗꯣꯛꯅꯕ ꯍꯥꯏꯕꯁꯦ ꯊꯋꯥꯏꯒ ꯍꯛꯆꯥꯡꯒ ꯈꯥꯏꯅꯕꯒ ꯆꯞ ꯃꯥꯟꯅꯩ꯫ ꯑꯗꯨꯅ ꯏꯅꯤꯡꯊꯧꯅ ꯑꯇꯣꯞꯄ ꯅꯨꯄꯤ ꯑꯃ꯫ ꯇꯨꯃꯤꯟꯅ ꯂꯩꯌꯨ ꯅꯨꯄꯤ꯫ ꯅꯤꯡꯊꯧ ꯑꯩꯅ ꯋꯥ ꯑꯃꯨꯛ ꯍꯥꯏꯈ꯭ꯔꯕꯗꯤ ꯃꯗꯨꯅ ꯑꯔꯣꯏꯕꯅꯤ꯫ ꯑꯩꯅ ꯐꯖꯅ ꯅꯨꯡꯁꯤꯅ ꯍꯥꯏꯔꯤꯉꯩꯁꯤꯗ ꯍꯔꯥꯎ ꯍꯔꯥꯎꯅ ꯌꯥꯎ, ꯅꯠꯇ꯭ꯔꯕꯗꯤ ꯅꯪꯒꯤ ꯂꯥꯡꯉꯝꯕꯗꯣ ꯃꯤꯌꯥꯝ ꯃꯃꯥꯡꯗ ꯃꯉꯛ ꯀꯛꯇꯨꯅ ꯍꯥꯠꯀꯅꯤ ꯈꯪꯉꯨ꯫ ꯃꯧꯄꯥ ꯅꯨꯄꯥꯅ, ꯉꯝꯃꯅꯤ, ꯅꯣꯏ ꯑꯣꯏꯅ ꯁꯤꯅꯤꯗꯤ ꯈꯪꯗ꯭ꯔꯤ꯫ ꯏꯌꯥ, ꯃꯁꯤꯒꯤ ꯑꯉꯥꯡꯁꯤꯅ ꯑꯁꯨꯛ ꯌꯥꯝꯅ ꯑꯩꯉꯣꯟꯗ ꯀꯔꯦꯝꯅꯔꯤꯁꯤꯕꯨ꯫ ꯏꯅꯥꯏꯆꯥ, ꯃꯁꯤꯒꯤ ꯅꯨꯄꯥ ꯃꯆꯥꯁꯦ ꯄꯨꯜꯂꯒ ꯐꯨꯍꯦ꯫ ꯏꯉꯦꯂꯩꯅ, ꯉꯥꯛꯄꯤꯒꯅꯤ ꯏꯅꯤꯡꯊꯧ, ꯃꯥꯕꯨ ꯐꯨꯕꯤꯒꯅꯨ꯫ ꯑꯩꯅ ꯂꯥꯜꯂꯦ ꯍꯥꯏꯖꯔꯤ꯫ ꯏꯕꯨꯡꯉꯣ, ꯂꯥꯜꯂꯦ ꯍꯥꯏꯌꯨ ꯏꯅꯤꯡꯊꯧꯗ꯫ ꯇꯜꯂꯦ, ꯑꯩ ꯏꯕꯥꯏꯗ ꯍꯥꯏꯗꯣꯛꯂꯨꯒꯦꯁꯦ꯫ ꯏꯕꯨꯡꯉꯣ, ꯏꯕꯨꯡꯉꯣ, ꯆꯦꯟꯈꯤꯅꯨꯋꯣ꯫ ꯅꯤꯡꯊꯧꯅ, ꯂꯥꯟꯃꯤ, ꯅꯣꯏ ꯈꯔ ꯑꯉꯥꯡ ꯑꯁꯤꯒꯤ ꯃꯇꯨꯡ ꯏꯟꯅꯧ, ꯑꯗꯨꯒ ꯂꯥꯡꯉꯝꯕ ꯍꯥꯏꯔꯤꯕ ꯅꯨꯄꯥꯗꯣ ꯐꯥꯔꯒ ꯀꯣꯅꯨꯡꯗ ꯄꯨꯔꯛꯎ꯫ ꯏꯉꯦꯂꯩꯁꯤꯗꯤ ꯍꯧꯖꯤꯛꯃꯛ ꯑꯩꯅ ꯑꯩꯒꯤ ꯀꯣꯅꯨꯡꯗ ꯄꯨꯔꯝꯂꯒꯦ꯫ ꯂꯥꯎ ꯏꯉꯦꯂꯩ, ꯑꯩꯒꯤ ꯁꯒꯣꯜ ꯃꯊꯛꯁꯤꯗ ꯀꯥꯈꯠꯂꯨ꯫ ꯏꯅꯤꯡꯊꯧ, ꯑꯩ ꯂꯥꯛꯄ ꯉꯝꯖꯔꯣꯏ꯫ ꯑꯩꯕꯨ ꯄꯨꯕꯤꯒꯅꯨ꯫ ꯏꯃꯥ! ꯕꯥꯕꯥ! ꯑꯩꯕꯨ ꯀꯟꯕꯤꯌꯣ! ꯊꯥꯗꯣꯛꯄꯤꯌꯨ, ꯏꯅꯤꯡꯊꯧ! ꯏꯉꯦꯂꯩꯅ ꯀꯞꯇꯨꯅ ꯅꯤꯡꯊꯧꯗ ꯐꯅ ꯍꯥꯏꯖꯔꯕꯁꯨ ꯅꯤꯡꯊꯧꯅ ꯏꯉꯦꯂꯩꯕꯨ ꯐꯥꯔꯒ ꯁꯒꯣꯜꯗ ꯍꯥꯞꯀꯠꯇꯨꯅ ꯀꯣꯅꯨꯡꯗ ꯄꯨꯈꯤꯔꯝꯃꯤ꯫ ꯃꯧꯄ꯭ꯋꯥ ꯅꯨꯄꯥꯗꯨꯅ ꯂꯥꯡꯉꯝꯕꯒꯤ ꯃꯅꯥꯛ ꯌꯧꯔꯛꯇꯨꯅ ꯃꯁꯤꯒꯤ ꯄꯥꯎ ꯇꯝꯂꯤꯉꯩ ꯂꯥꯟꯃꯤ ꯈꯔꯗꯨꯁꯨ ꯌꯧꯔꯛꯇꯨꯅ ꯂꯥꯡꯉꯝꯕꯕꯨ ꯐꯥꯅꯕ ꯇꯧꯔꯝꯃꯤ꯫ ꯂꯥꯟꯃꯤꯁꯤꯡꯅ, "ꯁꯟ ꯁꯦꯟꯕ ꯅꯨꯄꯥꯁꯤꯒꯤꯔꯣ ꯅꯨꯄꯤꯗꯨꯅ ꯏꯅꯤꯡꯊꯧꯕꯨ ꯌꯥꯗ꯭ꯔꯤꯕꯗꯣ? ꯍꯥꯏ, ꯁꯟ ꯁꯦꯟꯕ ꯅꯨꯄꯥ, ꯅꯁꯥꯅ ꯀꯣꯅꯨꯡꯗ ꯒ꯭ꯌꯥꯟ ꯇꯥꯅ ꯑꯩꯈꯣꯏꯒꯤ ꯃꯥꯡ ꯊꯥꯔꯒ ꯆꯠꯀꯦ ꯍꯥꯏꯕ꯭ꯔꯥ, ꯅꯠꯇ꯭ꯔꯒ ꯐꯨꯔꯒ ꯄꯨ ꯍꯥꯏꯕ꯭ꯔꯣ? ꯏꯕꯥꯏ, ꯃꯣꯏꯁꯤꯡꯁꯤꯁꯨ ꯌꯥꯎꯕꯅꯤ꯫ ꯑꯩꯒꯤ ꯏꯉꯦꯂꯩꯗꯤ ꯂꯥꯏ ꯂꯥꯛꯂꯁꯨ ꯑꯩꯅ ꯄꯤꯔꯣꯏꯍꯦ꯫ ꯌꯥꯗ꯭ꯔꯒꯅ ꯊꯋꯥꯏ ꯊꯥꯔꯕꯁꯨ ꯊꯥꯅ ꯑꯩꯅ ꯂꯥꯟꯊꯦꯡꯅꯒꯅꯤ꯫" ꯂꯥꯟꯃꯤꯁꯤꯡꯗꯨꯅ, "ꯑꯦ, ꯃꯤ ꯀꯌꯥꯗ ꯎꯁꯤꯠꯇ꯭ꯔꯤꯕꯅꯣꯅꯦ? ꯀꯥꯟꯅꯗꯦ, ꯅꯨꯄꯥꯁꯦ ꯐꯨꯔ ꯐꯨꯔꯒ ꯀꯣꯅꯨꯡꯗ ꯄꯨꯈ꯭ꯔꯁꯤ꯫" ꯂꯥꯡꯉꯝꯕꯅ, "ꯃꯁꯤꯒꯤ ꯎꯁꯥꯎꯁꯦ ꯐꯨꯛꯂꯒ ꯍꯦꯛꯇ ꯁꯒꯣꯜꯅꯤ ꯀꯩꯅꯤ ꯀꯠꯂꯒ ꯍꯥꯠꯂꯒꯦ꯫" ꯂꯥꯟꯃꯤꯁꯤꯡꯗꯨꯅ, "ꯍꯩ, ꯆꯦꯜꯂꯣ, ꯍꯩ, ꯃꯁꯤꯒꯤ ꯅꯨꯄꯥꯁꯤꯗꯤ ꯏꯆꯝ ꯆꯝꯕ ꯃꯤ ꯅꯠꯇꯦꯅꯦ꯫ ꯑꯁꯨꯛ ꯆꯥꯎꯈ꯭ꯔꯕ ꯎ ꯄꯥꯝꯕꯤꯁꯤꯕꯨ ꯃꯔꯣꯏ ꯐꯨꯛꯄꯒꯨꯝꯅ ꯐꯨꯛꯂꯒ ꯆꯦꯟꯁꯤꯜꯂꯛꯏꯁꯤꯕꯣ? ꯏꯃꯥꯅ ꯄꯣꯛꯄꯗꯩꯕꯨ ꯎꯗ꯭ꯔꯤꯅꯦ꯫ ꯀꯔꯥꯏ ꯇꯥꯅ ꯆꯦꯟꯒꯦ ꯌꯦꯡꯒꯦ ꯅꯣꯏ?" ꯂꯥꯟꯃꯤ ꯑꯃꯅ, "ꯏꯁ, ꯑꯃꯗꯤ ꯁꯒꯣꯜꯒ ꯀꯣꯟꯅꯅ ꯀꯟꯈ꯭ꯔꯦꯗꯅ꯫ ꯑꯅꯤ ꯁꯨꯈ꯭ꯔꯦ꯫ ꯀꯟꯅ ꯊꯧꯅꯦꯍꯦ ꯁꯒꯣꯜ ꯅꯪꯕꯣ꯫ ꯑꯍꯨꯝ ꯁꯨꯈ꯭ꯔꯦ꯫ ꯃꯔꯤ, ꯃꯉꯥ ꯁꯨꯈ꯭ꯔꯦ꯫ ꯁꯒꯣꯜꯗꯒꯤꯁꯨ ꯍꯦꯟꯅ ꯌꯥꯡꯅ ꯆꯦꯜꯂꯤꯅꯦ꯫ ꯁꯤꯕꯨ ꯃꯤꯔꯣ ꯁꯤꯕꯣ? ꯏꯃꯥ, ꯏꯅꯤꯡꯊꯧ, ꯃꯥꯒꯤ ꯅꯨꯄꯤꯗꯨ ꯊꯝꯕꯤꯔꯝꯃꯣ, ꯅꯠꯇ꯭ꯔꯕꯗꯤ ꯑꯩꯈꯣꯏ ꯂꯣꯏꯅ ꯍꯥꯠꯈꯤꯕ ꯇꯥꯔꯦ꯫ ꯁꯤꯗꯤ ꯑꯩꯒꯤ ꯇꯨꯡꯗ ꯑꯃꯨꯛ ꯇꯥꯟꯅꯔꯛꯑꯦꯗꯅ꯫ ꯁꯤꯔꯦꯍꯦ ꯑꯩꯁꯨ꯫" ꯂꯥꯡꯉꯝꯕꯅ, "ꯏꯆꯦꯟ, ꯀꯟꯅ, ꯀꯟꯅ ꯆꯦꯟꯁꯤ꯫ ꯏꯕꯥꯏ ꯄꯝꯒꯦꯁꯤ꯫ ꯀꯟꯅ ꯆꯦꯟꯁꯤ ꯏꯆꯦꯒꯤ ꯃꯅꯥꯛꯇ꯫" "ꯍꯣꯏ ꯏꯕꯥꯏ, ꯀꯟꯅ ꯆꯦꯜꯂꯣ꯫" ꯂꯥꯡꯉꯝꯕꯅ, "ꯈꯨꯜꯒꯤ ꯃꯤꯌꯥꯝꯁꯤꯅ ꯑꯁꯨꯛ ꯌꯥꯝꯅ ꯂꯥꯡꯅꯔꯤꯕꯁꯤꯕꯨ?" ꯃꯤꯁꯤꯡꯅ, "ꯑꯩꯈꯣꯏ ꯂꯩꯕꯥꯛꯀꯤ ꯅꯤꯡꯊꯧꯁꯤꯗꯤ ꯌꯥꯝꯅ ꯐꯠꯇꯕ, ꯅꯨꯄꯤ ꯑꯉꯥꯡꯗ ꯆꯣꯞꯄ ꯅꯤꯡꯊꯧ ꯑꯣꯏꯔꯦ꯫" ꯑꯃꯅ ꯑꯃꯨꯛ, "ꯑꯩꯈꯣꯏꯕꯨ ꯍꯧꯖꯤꯛ ꯀꯃꯥꯏꯅ ꯇꯧꯁꯦ ꯍꯥꯏꯕꯅꯣ? ꯑꯩꯈꯣꯏꯒꯤ ꯏꯆꯟ ꯏꯉꯦꯂꯩꯕꯨ ꯍꯦꯛꯇ ꯉꯝꯃꯤ ꯃꯇꯥꯒꯨꯝ ꯐꯥꯔꯒ ꯄꯨꯈ꯭ꯔꯤꯁꯤꯕꯣ?" ꯃꯤ ꯑꯇꯩꯅ, "ꯑꯦ, ꯂꯥꯡꯉꯝꯕ ꯂꯥꯛꯑꯦꯍꯦ꯫" ꯏꯉꯦꯂꯩꯒꯤ ꯃꯃꯥꯅ, "ꯏꯕꯨꯡꯉꯣ, ꯂꯥꯡꯉꯝꯕ, ꯅꯆꯜ ꯏꯉꯦꯂꯩꯗꯣ ꯐꯥꯔꯒ ꯄꯨꯈ꯭ꯔꯦꯅꯦ꯫ ꯅꯆꯜꯗꯣ ꯑꯃꯨꯛꯇ ꯀꯟꯕꯤꯌꯨꯅꯦ, ꯂꯥꯡꯉꯝꯕ꯫" ꯃꯤꯁꯤꯡꯗꯨꯅ, "ꯂꯩꯕꯥꯛ ꯑꯁꯤꯒꯤ ꯅꯤꯡꯊꯧꯁꯤꯅ ꯇꯧꯔꯤꯕꯁꯦ ꯁꯤꯅ ꯑꯍꯥꯟꯕ ꯅꯠꯇꯦꯕ꯫ ꯍꯥꯟꯅꯁꯨ ꯁꯤꯒꯨꯝꯅ, ꯑꯁꯤꯒꯨꯝꯅ ꯅꯨꯄꯤ ꯐꯥꯔꯒ ꯄꯨꯈꯤꯕꯒꯤ ꯋꯥꯔꯤ ꯂꯩꯔꯤꯕꯅꯤ꯫ ꯃꯥꯅ ꯍꯦꯛ ꯍꯥꯏꯕ ꯌꯥꯗ꯭ꯔꯒꯅ ꯂꯩꯕꯥꯛ ꯑꯁꯤꯗꯒꯤ ꯇꯥꯟꯊꯣꯛꯈꯤꯗꯣꯏꯅꯤ꯫ ꯌꯥꯗ꯭ꯔꯒꯅ ꯍꯥꯠꯇꯣꯛꯄꯤꯗꯣꯏꯅꯤ꯫" ꯂꯥꯡꯉꯝꯕꯅ, "ꯏꯆꯦꯟ, ꯏꯃꯥꯒ ꯂꯩꯔꯝꯃꯨꯀꯣ, ꯅꯚꯥꯏ ꯅꯆꯦꯕꯨ ꯂꯧꯔꯨꯒꯦ꯫" ꯃꯃꯥ ꯃꯄꯥꯁꯤꯡꯅ, "ꯏꯃꯥꯒꯤ ꯏꯕꯨꯡꯉꯣ ꯂꯥꯡꯉꯝꯕ, ꯏꯃꯧ ꯅꯨꯄꯤꯗꯣ ꯌꯨꯝꯗ ꯇꯦꯛꯇ ꯀꯥꯏꯗꯅ ꯄꯨꯔꯛꯎꯀꯣ꯫ ꯑꯗꯨꯒꯅꯦ, ꯐꯠꯇꯕ ꯅꯤꯡꯊꯧꯗꯣ ꯈꯔ ꯊꯤꯅ ꯋꯥꯔꯛꯎꯃꯨꯀꯣ꯫ ꯃꯗꯨ ꯉꯝꯗ꯭ꯔꯕꯗꯤ ꯅꯪ ꯑꯩꯒꯤ ꯏꯆꯥ ꯅꯠꯇꯦꯍꯦ꯫" ꯃꯤꯁꯤꯡꯅ, "ꯂꯥꯡꯉꯝꯕꯁꯦ ꯗꯁꯥ ꯑꯃꯨꯛ ꯇꯥꯗꯅꯕ ꯅꯤꯡꯊꯧꯒꯤ ꯂꯥꯟꯃꯤ ꯈꯨꯌꯥꯝꯗꯨꯒ ꯑꯗꯨꯒꯤ ꯃꯊꯛꯇ ꯂꯥꯟ ꯍꯩꯔ ꯍꯩꯔꯕ ꯂꯥꯟꯃꯤ ꯃꯌꯥꯝ ꯑꯃꯁꯨ ꯂꯩꯔꯤꯕ꯫" ꯑꯃꯅ, "ꯑꯩꯈꯣꯏ ꯂꯥꯡꯉꯝꯕꯁꯦ ꯂꯥꯟꯃꯤ ꯂꯤꯁꯤꯡ ꯂꯤꯁꯤꯡꯒ ꯂꯝꯕꯥ ꯇꯧꯔꯕꯁꯨ ꯋꯥꯕꯤꯒꯗꯕ ꯂꯥꯡꯉꯝꯕ ꯅꯠꯇꯦꯀꯣ꯫ ꯃꯃꯥꯒ ꯃꯄꯥꯒꯅ ꯊꯥꯡꯖ ꯇꯔꯦꯠꯇ ꯂꯥꯏꯐꯝ ꯇꯔꯦꯠ ꯈꯨꯔꯨꯝꯗꯨꯅ ꯅꯤꯖꯔꯒ ꯐꯪꯂꯛꯈꯤꯕ ꯑꯉꯥꯡꯅꯤ꯫ ꯍꯦꯛ ꯄꯣꯛꯄꯒ ꯊꯥ ꯐꯥꯗ꯭ꯔꯤꯉꯩꯗꯒꯤ ꯆꯠꯄ ꯍꯧꯈ꯭ꯔꯕꯅꯤ꯫ ꯑꯗꯨꯅꯕꯨ ꯑꯩꯈꯣꯏ ꯃꯌꯥꯝꯗꯒꯤ ꯇꯣꯞ ꯇꯣꯞꯅ ꯂꯩꯔꯤꯕꯁꯤꯅꯤ꯫" ꯑꯃꯅ ꯑꯃꯨꯛ, "ꯑꯣꯟꯊꯣꯛꯅ ꯊꯨꯅ ꯆꯦꯟꯈꯤꯗ ꯑꯩꯈꯣꯏꯒꯤ ꯂꯥꯡꯉꯝꯕꯁꯦ꯫ ꯂꯩꯕꯥꯛ ꯏꯔꯥꯡ ꯊꯣꯛꯇꯧꯔꯦ꯫ ꯅꯤꯡꯊꯧ ꯗꯁꯥ ꯇꯥꯗꯧꯔꯦ꯫ ꯐꯔꯦꯗ, ꯁꯤꯅꯁꯨ ꯐꯔꯦ꯫ ꯅꯨꯄꯤ ꯑꯉꯥꯡꯗꯇ ꯀꯟꯕ ꯅꯤꯡꯊꯧ, ꯃꯤꯒꯤ ꯅꯨꯄꯤ ꯄꯥꯝꯕ ꯅꯤꯡꯊꯧꯁꯦ ꯋꯥꯔꯛꯄꯒꯤ ꯃꯇꯝ ꯌꯧꯔꯛꯄꯒꯤꯅꯤ꯫" ꯁꯣꯝꯗꯁꯨ ꯅꯤꯡꯊꯧꯅ ꯏꯉꯦꯂꯩꯕꯨ ꯐꯥꯔꯒ ꯀꯣꯅꯨꯡꯗ ꯄꯨꯔꯒ ꯂꯥꯛꯄꯗꯨ ꯍꯥꯟꯅꯒꯤ ꯃꯍꯥꯔꯥꯅꯤꯁꯤꯡꯒ ꯃꯆꯥꯁꯤꯡꯒꯅ ꯌꯥꯝ ꯁꯥꯎꯅꯔꯝꯃꯤ꯫ ꯅꯤꯡꯊꯧꯒꯤ ꯅꯨꯄꯤ ꯑꯍꯜꯅ, "ꯌꯥꯝ ꯑꯉꯥꯡꯅꯤ ꯏꯅꯤꯡꯊꯧꯅ ꯐꯥꯔꯒ ꯄꯨꯔꯛꯂꯤꯕꯁꯤ꯫" ꯅꯨꯄꯤ ꯌꯥꯏꯃꯅ, "ꯃꯥꯅ ꯅꯤꯡꯊꯧ ꯑꯣꯏꯔꯤꯁꯦ ꯃꯇꯨ ꯂꯣꯟꯅꯕ ꯅꯤꯡꯊꯧ ꯑꯣꯏꯕꯗꯨ ꯃꯉꯥꯏꯔꯦ꯫ ꯃꯥꯒꯤ ꯆꯍꯤꯁꯤꯗ ꯅꯨꯄꯤ ꯂꯣꯜꯂꯤꯈꯩ ꯁꯨꯛꯄꯦꯟ ꯍꯦꯛ ꯄꯦꯟꯗꯕ꯭ꯔꯥ ꯈꯪꯗꯦ꯫" ꯅꯨꯄꯤ ꯑꯍꯨꯝꯁꯨꯕꯤꯅ, "ꯌꯥꯝ ꯅꯨꯡꯉꯥꯏꯇꯦꯉꯣ ꯅꯨꯄꯤꯁꯦ, ꯑꯗꯨꯝ ꯀꯞꯇꯨꯅ ꯂꯩꯍꯧꯋꯤ꯫ ꯃꯁꯛ ꯃꯇꯧꯁꯨ ꯌꯥꯝ ꯅꯨꯡꯁꯤ, ꯌꯥꯝꯅꯁꯨ ꯐꯖꯩ꯫ ꯈꯪꯗꯦꯗ, ꯑꯩꯈꯣꯏꯗ ꯇꯥꯔꯤꯕ ꯗꯁꯥꯁꯦ ꯃꯉꯣꯟꯗꯁꯨ ꯇꯥꯔꯅꯤ ꯈꯜꯂꯨꯕꯗ ꯌꯥꯝꯅ ꯅꯨꯡꯉꯥꯏꯇꯦ꯫" ꯅꯨꯄꯤ ꯃꯔꯤꯁꯨꯕꯤꯒ ꯃꯉꯥꯁꯨꯕꯤꯒꯅ ꯑꯃꯨꯛ, "ꯑꯩꯈꯣꯏ ꯏꯅꯤꯡꯊꯧꯁꯦ ꯁꯤꯐꯝ ꯅꯥꯐꯝ ꯈꯪꯗꯅ ꯁꯤꯕ ꯁꯣꯏꯗ꯭ꯔꯕꯅꯤ, ꯑꯗꯨꯁꯨ ꯅꯨꯄꯤꯅ ꯍꯥꯠꯇꯣꯏꯕ꯫" ꯑꯃꯨꯛ ꯃꯈꯥ ꯇꯥꯕ ꯅꯨꯄꯤꯅ, "ꯏꯆꯦ, ꯏꯆꯦꯍꯣꯏꯗꯤ ꯁꯤꯗ ꯂꯣꯏꯅ ꯂꯩꯔꯝꯃꯤꯗꯅ, ꯑꯩꯈꯣꯏ ꯏꯅꯤꯡꯊꯧꯁꯦ ꯌꯥꯝ ꯐꯠꯇꯤꯌꯦ, ꯁꯨꯃꯥꯏꯅꯕꯨ ꯇꯧꯕ ꯍꯧꯅꯕ꯭ꯔꯕ?" ꯑꯇꯩꯗꯨꯅ, "ꯀꯩꯗꯧꯔꯒꯦ ꯑꯃꯨꯛ?" ꯃꯈꯥ ꯇꯥꯕ ꯅꯨꯄꯤꯅ, "ꯏꯅꯤꯡꯊꯧꯅ ꯍꯧꯖꯤꯛ ꯄꯨꯔꯛꯄ ꯅꯨꯄꯤꯗꯨꯅ ꯏꯅꯤꯡꯊꯧꯒꯤ ꯃꯃꯥꯏꯗ ꯇꯤꯟꯖꯕ ꯑꯃ ꯁꯤꯠꯆꯤꯜꯂꯦꯅ ꯏꯅꯤꯡꯊꯧꯅ ꯃꯈꯧꯔꯤ ꯃꯦꯠꯈ꯭ꯔꯦ ꯍꯥꯏꯕ꯫" ꯃꯆꯦꯁꯤꯡꯗꯨꯅ, "ꯑꯍꯣꯏꯒꯤꯔꯣ ꯍꯥꯏꯔꯤꯁꯤꯕꯣ? ꯑꯗꯨꯗꯤ ꯅꯨꯄꯤꯗꯨꯗꯤ ꯁꯤꯔꯕꯣ? ꯑꯁ, ꯌꯥꯝ ꯅꯨꯡꯉꯥꯏꯇꯦ ꯇꯧꯔꯤꯁꯦ꯫" ꯑꯃꯅ ꯑꯃꯨꯛ, "ꯁꯣꯏꯗꯅ ꯏꯅꯤꯡꯊꯧꯅ ꯍꯥꯏꯕ ꯌꯥꯗꯦꯅ ꯅꯨꯄꯤ ꯃꯆꯥꯗꯨꯗ ꯅꯝꯗꯅ ꯀꯩ ꯀꯩꯅꯣ ꯐꯨ ꯆꯩꯗꯅ ꯇꯧꯕꯤꯔꯝꯃꯅꯤ꯫" ꯅꯨꯄꯤ ꯑꯍꯜꯗꯨꯅ, ꯑꯗꯨꯕꯨ ꯅꯨꯄꯤꯗꯨꯕꯨ ꯁꯤꯔꯕ꯭ꯔꯥ ꯍꯥꯏꯕꯅꯤ?" ꯏꯔꯣꯏ ꯂꯣꯏꯕ ꯅꯨꯄꯤꯗꯨꯅ, "ꯏꯅꯤꯡꯊꯧꯗꯤ ꯁꯥꯎꯔꯒ ꯊꯣꯛꯈ꯭ꯔꯦ꯫ ꯅꯨꯄꯤꯗꯨꯗꯤ ꯁꯤꯔꯕꯁꯨ ꯃꯥꯜꯂꯤ, ꯇꯥꯔꯒ ꯂꯩꯍꯧꯏ꯫" ꯑꯇꯩꯗꯨꯅ, "ꯀꯃꯥꯏ ꯇꯧꯅꯤ ꯑꯗꯨꯗꯤ? ꯂꯥꯛꯑꯣ, ꯑꯃꯨꯛꯇ ꯌꯦꯡꯉꯨꯁꯤ꯫" ꯁꯣꯝꯗꯅ ꯂꯥꯡꯉꯝꯕꯅ ꯎꯖꯥꯎ ꯑꯃ ꯐꯨꯛꯇꯨꯅ ꯀꯣꯅꯨꯡ ꯇꯝꯅ ꯆꯦꯟꯁꯤꯜꯂꯛꯄꯗꯨ ꯀꯣꯅꯨꯡ ꯉꯥꯛꯄ ꯂꯥꯟꯃꯤ ꯃꯌꯥꯝꯅ ꯎꯔꯝꯃꯤ꯫ ꯂꯥꯟꯃꯤ ꯑꯃꯅ, "ꯃꯌꯥꯝ, ꯑꯃꯨꯛꯇ ꯌꯦꯡꯕꯤꯌꯨꯅꯦ꯫ ꯑꯩꯈꯣꯏ ꯇꯝꯅ ꯃꯁꯥ ꯃꯎ ꯐꯔꯕ, ꯋꯥꯡ ꯆꯥꯎꯕ ꯅꯨꯄꯥ ꯑꯃꯅ ꯃꯈꯨꯠꯇ ꯎꯖꯥꯎ ꯑꯃ ꯄꯥꯏꯗꯨꯅ ꯆꯦꯟꯁꯤꯜꯂꯛꯂꯤꯕꯁꯦ꯫" ꯑꯇꯩ ꯂꯥꯟꯃꯤꯁꯤꯡꯅ, "ꯍꯣꯏꯅꯦ, ꯀꯅꯥꯅꯣꯅꯦ ꯁꯤꯕꯣ? ꯅꯣꯏ ꯀꯅꯥꯅꯣꯃꯠꯇ ꯏꯅꯤꯡꯊꯧꯗ ꯄꯥꯎ ꯄꯤꯔꯨꯁꯣꯏ, ꯑꯗꯨꯒ ꯑꯩꯈꯣꯏ ꯈꯔꯅ ꯅꯨꯄꯥꯁꯦ ꯑꯃꯨꯛꯇ ꯈꯥꯝꯁꯤ꯫" ꯂꯥꯟꯃꯤ ꯑꯃꯅ ꯑꯃꯨꯛ, "ꯉꯥꯏꯈꯣꯍꯦ, ꯎꯖꯥꯎꯁꯤꯅ ꯅꯥꯄꯤ ꯍꯥꯏꯕꯒꯨꯝꯅ ꯍꯥꯏꯔꯗꯤ ꯑꯩꯈꯣꯏ ꯂꯣꯏꯅ ꯁꯤꯕ ꯇꯥꯔꯦ꯫ ꯑꯗꯨꯅ ꯂꯤꯔꯨꯡ ꯇꯦꯟꯅ ꯀꯩꯅꯣ ꯁꯤꯖꯤꯟꯅꯔꯒꯅꯦ ꯑꯝꯇ ꯇꯧꯁꯤ꯫" ꯂꯥꯟꯃꯤ ꯑꯗꯨꯅ ꯂꯥꯡꯉꯝꯕ ꯇꯝꯅ ꯂꯤꯔꯨꯡ ꯇꯦꯟ ꯃꯌꯥꯝ ꯑꯃ ꯀꯥꯞꯁꯤꯜꯂꯛꯂꯝꯃꯤ꯫ ꯈꯔ ꯑꯃꯅ ꯇꯥ ꯂꯪꯁꯤꯟꯗꯨꯅ ꯂꯥꯡꯉꯝꯕꯕꯨ ꯊꯤꯟꯅꯕ ꯍꯣꯠꯅꯔꯝꯃꯤ꯫ ꯑꯗꯨꯕꯨ ꯂꯥꯡꯉꯝꯕꯅ ꯃꯥꯅ ꯄꯥꯏꯔꯤꯕ ꯎꯖꯥꯎ ꯑꯗꯨꯅ ꯀꯟꯊꯣꯛ ꯀꯟꯊꯣꯛꯇꯨꯅ ꯀꯣꯅꯨꯡꯒꯤ ꯊꯣꯡꯖꯥꯎ ꯑꯗꯨ ꯃꯗꯨꯗ ꯎꯖꯥꯎ ꯑꯗꯨꯅ ꯀꯟꯗꯨꯅ ꯊꯨꯒꯥꯏꯔꯝꯃꯤ꯫ ꯂꯥꯟꯃꯤꯁꯤꯡꯗꯨꯅ, "ꯏꯁ! ꯀꯣꯅꯨꯡꯒꯤ ꯊꯣꯡꯖꯥꯎꯁꯤꯗꯤ ꯊꯨꯒꯥꯏꯈ꯭ꯔꯦ꯫ ꯅꯨꯄꯥꯁꯦ ꯃꯅꯨꯡ ꯆꯪꯍꯜꯂꯛꯀꯅꯨꯀꯣ꯫ ꯆꯪꯈ꯭ꯔꯕꯗꯤ ꯀꯣꯅꯨꯡ ꯑꯁꯦ ꯁꯪꯒꯣꯜ ꯑꯇꯦꯛꯄ ꯃꯥꯜꯂꯅꯤ꯫" ꯂꯥꯟꯃꯤ ꯑꯃꯅ, "ꯏꯅꯤꯡꯊꯧꯅ ꯅꯨꯄꯥꯁꯤ ꯍꯥꯠꯂꯣꯏ, ꯑꯗꯨꯅ ꯑꯔꯩꯕ ꯂꯥꯟꯃꯤ ꯃꯈꯩ ꯂꯣꯏꯅ ꯀꯧꯔꯝꯂꯕꯅꯤ꯫" ꯂꯥꯟꯃꯤ ꯑꯇꯩꯗꯨꯅ, "ꯑꯗꯨꯒ ꯏꯅꯤꯡꯊꯧꯗꯤ ꯀꯃꯥꯏ ꯂꯩꯍꯧꯒꯦ?" "ꯃꯥꯗꯤ ꯃꯊꯟꯇ ꯇꯨꯃꯤꯟꯅ ꯃꯐꯤ ꯌꯣꯝꯂꯒ ꯆꯦꯟꯈ꯭ꯔꯦ ꯃꯥꯒꯤ ꯑꯔꯣꯟꯕ ꯂꯝꯕꯤꯗ꯫ ꯑꯗꯨꯒ ꯂꯥꯛꯂꯤꯕ ꯑꯀꯟꯕ ꯅꯨꯄꯥꯁꯦ ꯏꯅꯤꯡꯊꯧꯅ ꯍꯧꯖꯤꯛ ꯅꯨꯄꯤ ꯃꯁꯛ ꯐꯖꯕꯤ ꯄꯨꯔꯒ ꯂꯥꯛꯄꯗꯣ, ꯑꯗꯨꯒꯤ ꯅꯨꯡꯁꯤꯅꯕ ꯅꯨꯄꯥꯅꯤ꯫" ꯂꯥꯟꯃꯤ ꯑꯃꯅ ꯑꯃꯨꯛ, "ꯑꯩꯈꯣꯏ ꯏꯅꯤꯡꯊꯧꯁꯤꯕꯨ ꯑꯁꯨꯛ ꯌꯥꯝꯅ ꯀꯟꯕꯁꯤꯒꯤ ꯅꯨꯄꯤ ꯅꯠꯇ꯭ꯔꯗꯤ ꯂꯩꯇ꯭ꯔꯦ ꯍꯥꯏꯕ꯭ꯔꯣ ꯃꯥꯕꯣ?" ꯂꯥꯟꯃꯤ ꯃꯌꯥꯝꯅ, "ꯃꯌꯥꯝ ꯂꯥꯛꯑꯣꯍꯦ, ꯅꯨꯄꯥꯁꯤ ꯌꯥꯝ ꯀꯟꯃꯜꯂꯦ, ꯑꯗꯨꯅ ꯃꯥꯅ ꯄꯥꯏꯔꯛꯂꯤꯕ ꯎꯁꯦ ꯇꯦꯛꯈ꯭ꯔꯤꯉꯩꯁꯤꯗ ꯑꯃꯨꯛꯇ ꯐꯥꯕ꯭ꯔꯥ ꯍꯥꯠꯄ꯭ꯔꯥ ꯇꯧꯍꯧꯁꯤ꯫" ꯑꯇꯩꯗꯨꯅ, "ꯑꯥꯏ, ꯎ ꯇꯦꯛꯈ꯭ꯔꯦ, ꯃꯥꯅ ꯄꯥꯏꯔꯛꯄꯗꯣ, ꯑꯗꯨꯗꯤ ꯂꯥꯛꯑꯣ꯫" ꯂꯥꯟꯃꯤꯅ ꯌꯥꯝꯕ ꯍꯦꯟꯃꯟꯈꯤꯕꯅ ꯂꯥꯡꯉꯝꯕꯗꯨ ꯀꯣꯅꯨꯡ ꯑꯗꯨꯗ ꯄꯥꯛ ꯍꯦꯛꯇ ꯆꯪꯕ ꯉꯝꯂꯝꯗꯦ꯫ ꯅꯨꯃꯤꯗꯥꯡ ꯊꯦꯡꯂꯕ ꯐꯥꯎꯕ ꯂꯥꯡꯉꯝꯕ ꯂꯥꯟꯃꯤ ꯃꯌꯥꯝ ꯑꯗꯨꯒ ꯂꯥꯟꯊꯦꯡꯅꯔꯝꯃꯤ꯫ ꯂꯥꯡꯉꯝꯕ ꯃꯁꯥ ꯄꯨꯝꯕ ꯏꯅ ꯄꯨꯝꯉꯥꯡ ꯉꯥꯡꯂꯝꯃꯤ, ꯑꯗꯨꯒ ꯂꯥꯟꯃꯤ ꯃꯌꯥꯝ ꯑꯃꯁꯨ ꯁꯤꯔꯝꯃꯤ꯫ ꯂꯥꯟꯃꯤꯁꯤꯡꯅ, "ꯅꯨꯄꯥꯁꯦ ꯃꯁꯥ ꯄꯨꯝꯕ ꯏꯅ ꯄꯨꯝꯉꯥꯡ ꯉꯥꯡꯂꯤꯉꯩ, ꯃꯄꯥꯡꯒꯜ ꯁꯣꯟꯊꯔꯤꯉꯩꯁꯤꯗ ꯍꯥꯠꯇꯣꯛꯍꯧꯔꯁꯤ꯫ ꯑꯗꯨꯅ ꯑꯔꯩꯕ ꯂꯥꯟꯃꯤ ꯄꯨꯝꯕ ꯑꯀꯟꯕ ꯅꯨꯄꯥꯁꯤꯗ ꯃꯅꯤꯡ ꯃꯃꯥꯡ ꯈꯪꯗꯅ ꯂꯥꯟꯗꯥꯁꯤꯜꯂꯨ꯫" ꯂꯥꯟꯃꯤ ꯃꯌꯥꯝꯅ, "ꯅꯨꯄꯥꯁꯦ ꯀꯣꯏꯁꯤꯟꯗꯨꯅ ꯃꯅꯤꯡ ꯃꯃꯥꯡ ꯈꯪꯗꯅ ꯇꯥ ꯂꯪꯁꯤꯟꯗꯨꯅ ꯍꯥꯠꯁꯤ꯫" ꯂꯥꯟꯃꯤ ꯈꯔꯅ ꯑꯃꯨꯛ, "ꯃꯃꯟꯗꯅ ꯑꯀꯟꯕ ꯅꯨꯄꯥꯅ ꯀꯔꯝꯕꯅꯣ, ꯑꯩꯈꯣꯏ ꯃꯁꯦꯟꯅ ꯀꯔꯝꯕꯅꯣ ꯑꯝꯇ ꯈꯪꯗ꯭ꯔꯦ꯫ ꯅꯣꯏ ꯀꯅꯥꯅꯣ ꯈꯔ ꯃꯩꯖꯥꯎ ꯍꯧꯔꯝꯃꯣ, ꯅꯠꯇ꯭ꯔꯗꯤ ꯑꯩꯈꯣꯏ ꯃꯁꯦꯟ ꯑꯣꯏꯅ ꯇꯥ ꯂꯪꯁꯤꯟꯅꯗꯅ ꯁꯤꯅꯕ ꯇꯥꯔꯦ꯫" ꯂꯥꯡꯉꯝꯕꯅ, "ꯀꯔꯤꯅꯣ? ꯑꯩꯒꯤ ꯃꯥꯡꯗ ꯂꯩꯔꯝꯕ ꯂꯥꯟꯃꯤꯁꯤꯡꯗꯨꯅ ꯀꯔꯣꯝꯗ ꯂꯩꯈ꯭ꯔꯦ? ꯑꯗꯨꯒ ꯑꯩꯅ ꯆꯠꯂꯤꯕ ꯃꯥꯏꯀꯩꯁꯤꯅ ꯀꯔꯣꯝꯗꯅꯣ?" ꯂꯥꯏꯉꯝꯕ ꯃꯁꯥ ꯄꯨꯝꯕ ꯁꯣꯛꯄꯒ ꯌꯥꯝꯂꯕ ꯂꯥꯟꯃꯤ ꯃꯌꯥꯝ ꯑꯗꯨꯒ ꯂꯦꯞꯇꯅ ꯂꯥꯟꯊꯦꯡꯅꯕꯒꯤ ꯋꯥꯒ ꯋꯥꯕꯒ ꯑꯃꯝꯕ ꯃꯔꯛꯇꯨꯗ ꯐꯩꯔꯦꯡ ꯇꯨꯔꯦꯡ ꯆꯠꯇꯨꯅ ꯑꯀꯨꯠꯄ ꯑꯁꯣꯡꯕ ꯃꯐꯝ ꯑꯃꯗ ꯇꯨꯁꯤꯟꯗꯨꯅ ꯒ꯭ꯌꯥꯟ ꯃꯥꯡꯅ ꯂꯩꯈꯤꯔꯝꯃꯤ꯫ ꯂꯥꯟꯃꯤ ꯃꯌꯥꯝꯗꯨꯅ ꯃꯩ ꯊꯥꯟꯗꯨꯅ ꯊꯤꯔꯕꯁꯨ ꯂꯥꯡꯉꯝꯕ ꯐꯪꯈꯤꯗ꯭ꯔꯦ꯫ ꯑꯗꯨꯅ ꯂꯥꯟꯃꯤꯁꯤꯡꯗꯨ ꯃꯣꯏꯒꯤ ꯑꯁꯤꯕ ꯑꯁꯣꯛꯄ ꯃꯌꯥꯝꯗꯨ ꯀꯣꯅꯨꯡꯗ ꯂꯣꯏꯅ ꯄꯨꯁꯤꯟꯗꯨꯅ ꯂꯩꯈꯤꯔꯝꯃꯤ꯫ ꯂꯥꯟꯃꯤꯁꯤꯡꯅ, "ꯏꯅꯤꯡꯊꯧꯗꯣ ꯂꯥꯟ ꯂꯣꯏꯔꯦ, ꯑꯀꯟꯕ ꯅꯍꯥꯗꯣ ꯁꯤꯔꯦꯅ ꯄꯥꯎ ꯄꯤꯔꯨꯔꯣ꯫" ꯂꯥꯟꯃꯤ ꯑꯃꯅ, "ꯑꯀꯟꯕ ꯅꯨꯄꯥꯗꯣ ꯁꯤꯔꯦ ꯍꯥꯏꯕ ꯑꯩꯈꯣꯏ ꯆꯞ ꯆꯥꯕꯤ ꯈꯪꯗ꯭ꯔꯤꯀꯣ꯫ ꯏꯅꯤꯡꯊꯧꯗ ꯄꯥꯎ ꯄꯤꯔꯨꯔꯒ ꯅꯨꯄꯥꯗꯣ ꯎꯖꯥꯎ ꯑꯃ ꯄꯥꯏꯔꯒ ꯑꯃꯨꯛ ꯆꯦꯟꯁꯤꯜꯂꯛꯂꯗꯤ ꯏꯅꯤꯡꯊꯧꯒꯤ ꯃꯈꯨꯠꯇ ꯑꯩꯈꯣꯏ ꯑꯣꯏꯅ ꯁꯤꯅꯤ꯫" ꯂꯥꯟꯃꯤ ꯑꯇꯩꯗꯨꯅ, "ꯁꯤꯔꯝꯃꯅꯤꯗ, ꯇꯥꯅ ꯑꯗꯨꯛ ꯌꯥꯝꯅ ꯄꯥꯟꯈ꯭ꯔꯗꯨꯕꯨ, ꯍꯤꯡꯂꯝꯃꯁꯨ ꯑꯗꯨꯝ ꯁꯤꯔꯅꯤ꯫" ꯑꯃꯅ ꯑꯃꯨꯛ, "ꯀꯤꯗꯅ ꯆꯦꯟꯈ꯭ꯔꯕꯗꯨꯕꯨ ꯑꯃꯨꯛ ꯂꯥꯛꯈꯤꯗ꯭ꯔꯣ?" ꯑꯇꯩꯁꯤꯡꯗꯨꯅ ꯑꯃꯨꯛ, "ꯂꯥꯛꯑꯔꯣꯏ, ꯂꯥꯛꯑꯔꯣꯏ, ꯂꯥꯟꯁꯦ ꯑꯩꯈꯣꯏꯅ ꯉꯝꯂꯦ꯫ ꯏꯅꯤꯡꯊꯧꯗ ꯍꯥꯏꯔꯨꯔꯅꯦ꯫ ꯄꯥꯎꯁꯤ ꯍꯦꯛ ꯇꯥꯕꯗ ꯏꯅꯤꯡꯊꯧꯅ ꯍꯔꯥꯎꯗꯅ ꯑꯩꯈꯣꯏꯗ ꯑꯍꯥꯎ ꯑꯊꯨꯝꯒ ꯃꯌꯥꯝ ꯑꯃ ꯄꯤꯔꯛꯄꯗꯣ, ꯑꯗꯨꯗ ꯅꯠꯇꯅ ꯌꯨꯝꯗ ꯆꯠꯄꯒꯤ ꯑꯌꯥꯕꯁꯨ ꯄꯤꯔꯛꯀꯗꯣꯏꯅꯤꯅꯦ꯫" ꯂꯥꯟꯃꯤ ꯑꯃꯅ ꯑꯃꯨꯛ, "ꯃꯤ ꯑꯃꯈꯛꯇꯨꯒ ꯑꯩꯈꯣꯏ ꯃꯤ 1000ꯒꯤ ꯃꯊꯛꯁꯤꯒ ꯂꯥꯟ ꯇꯧꯔꯒ ꯑꯩꯈꯣꯏꯅ ꯉꯝꯃꯦꯅ ꯍꯔꯥꯎꯗꯣꯏꯕ? ꯑꯗꯨꯁꯨ ꯅꯨꯄꯥꯗꯣ ꯁꯤꯔꯦ, ꯍꯤꯡꯂꯤ ꯐꯥꯎꯕ ꯈꯪꯗꯕ꯫" ꯑꯇꯩꯗꯨꯅ, "ꯃꯁꯤꯒꯤ ꯅꯨꯄꯥꯁꯤꯅ ꯉꯥꯡꯊꯣꯔꯛꯄ ꯋꯥꯁꯦ ꯑꯩꯈꯣꯏꯅ ꯍꯔꯥꯎꯒꯗꯕ ꯋꯥ ꯑꯝꯇ ꯍꯦꯛ ꯍꯥꯏꯔꯣꯏꯕ꯫ ꯃꯥꯒꯤ ꯋꯥ ꯇꯥꯗꯕꯤꯗ ꯏꯅꯤꯡꯊꯧꯗ ꯄꯥꯎ ꯊꯨꯅ ꯄꯤꯔꯨꯔꯣ꯫" ꯅꯣꯡꯉꯥꯜꯂꯝꯗꯥꯏ ꯃꯇꯝꯅꯤ꯫ ꯂꯥꯡꯉꯝꯕꯒꯤ ꯃꯪꯂꯥꯟꯗ ꯏꯉꯦꯂꯩ ꯂꯥꯛꯂꯝꯃꯤ꯫ "ꯗꯥ ꯂꯥꯡꯉꯝꯕ, ꯅꯪꯕꯨ ꯑꯩꯒꯤꯗꯃꯛ ꯌꯥꯝ ꯋꯥꯔꯕ꯭ꯔꯣ? ꯅꯁꯥ ꯄꯨꯝꯕ ꯏꯅ ꯄꯨꯡꯉꯥꯡ ꯉꯥꯡꯂꯕ ꯐꯥꯎꯕ ꯑꯩ ꯅꯨꯡꯁꯤꯕꯒꯤꯗꯃꯛ ꯌꯥꯝꯂꯕ ꯂꯥꯟꯃꯤ ꯃꯌꯥꯝ ꯑꯗꯨꯒ ꯃꯥꯌꯣꯛꯅꯕꯗ ꯅꯪꯁꯨ ꯑꯁꯤꯕ ꯑꯃꯒꯨꯝꯅ ꯂꯩꯔꯕ꯭ꯔꯣ? ꯅꯣꯡꯉꯥꯟꯒꯗꯧꯔꯦ ꯗꯥ ꯂꯥꯡꯉꯝꯕ, ꯍꯧꯒꯠꯂꯣ, ꯍꯧꯒꯠꯂꯣꯁꯦ꯫ ꯑꯩ ꯅꯪ ꯌꯥꯝꯅ ꯅꯨꯡꯁꯤꯌꯦ꯫ ꯂꯥꯛꯑꯣ, ꯑꯩꯕꯨ ꯀꯜꯂꯨ ꯂꯥꯛꯑꯣ꯫ ꯑꯩꯗꯤ ꯗꯥ ꯂꯥꯡꯉꯝꯕꯕꯨ ꯑꯁꯤꯕ ꯑꯃꯒꯨꯝꯅ ꯌꯥꯝ ꯋꯥꯅ ꯉꯥꯏꯗꯨꯅ ꯂꯩꯔꯤ꯫ ꯍꯧꯒꯠꯂꯨ ꯗꯥ ꯂꯥꯡꯉꯝꯕ꯫ ꯅꯪ ꯑꯩꯕꯨ ꯀꯟꯕ ꯉꯝꯂꯔꯣꯏꯗ꯭ꯔꯣ ꯗꯥ ꯂꯥꯡꯉꯝꯕ? ꯍꯧꯒꯠꯂꯣ, ꯍꯧꯒꯠꯂꯣꯁꯦ꯫ ꯂꯥꯡꯉꯝꯕ ꯃꯤꯀꯞ ꯈꯪꯊꯣꯛ ꯊꯣꯛꯂꯛꯏ꯫ ꯏꯉꯦꯂꯩ, ꯑꯩ ꯅꯪꯕꯨ ꯌꯥꯝꯅ ꯅꯨꯡꯁꯤ꯫ ꯅꯪ ꯑꯩꯕꯨ ꯉꯥꯏꯔꯝꯈꯣꯀꯣ꯫ ꯑꯩ ꯂꯥꯛꯏ ꯏꯉꯦꯂꯩ꯫ ꯑꯩ ꯂꯥꯛꯏ ꯅꯪꯕꯨ ꯂꯧꯕ꯫ ꯑꯗꯨꯗꯤ ꯃꯁꯤꯗ ꯍꯧꯔꯤꯕ ꯂꯥꯏ ꯑꯣꯏꯔꯕ ꯀꯜꯂꯕ ꯎꯁꯤ ꯑꯣꯏꯅ ꯐꯨꯛꯂꯒꯦ꯫ ꯑꯗꯨꯒ ꯀꯣꯅꯨꯡ ꯑꯁꯤꯗ ꯂꯩꯔꯤꯕ ꯃꯤꯄꯨꯝ ꯈꯨꯗꯤꯡꯃꯛ ꯇꯨꯝꯅ ꯍꯥꯠꯂꯒꯦ꯫ ꯏꯍꯦ ꯂꯥꯏ ꯑꯣꯏꯔꯕ ꯎꯖꯥꯎ, ꯅꯁꯨꯕꯨ ꯉꯥꯛꯄꯤꯌꯨꯀꯣ꯫ ꯑꯩꯒꯤ ꯏꯉꯦꯂꯩ ꯐꯪꯗ꯭ꯔꯤ ꯐꯥꯎꯕ ꯇꯦꯛꯄꯤꯔꯛꯀꯅꯨꯀꯣ꯫ ꯐꯨꯛꯂꯒꯦ꯫ ꯌꯥ! ꯂꯥꯡꯉꯝꯕꯅ ꯀꯜꯂꯕ ꯂꯥꯏ ꯑꯣꯏꯔꯕ ꯎꯖꯥꯎ ꯑꯗꯨ ꯄꯥꯏꯗꯨꯅ ꯅꯣꯡ ꯉꯥꯟꯐꯨꯡ ꯉꯥꯟꯐꯨꯡ ꯇꯧꯔꯛꯄ ꯑꯗꯨꯋꯥꯏꯗ ꯀꯣꯅꯨꯡ ꯇꯝꯅ ꯆꯪꯉꯛꯑꯝꯃꯤ ꯂꯥꯟꯃꯤ ꯑꯃꯅ꯫ "ꯑꯦ, ꯉꯔꯥꯡꯒꯤ ꯑꯀꯟꯕ ꯅꯨꯄꯥꯗꯣ ꯑꯃꯨꯛ ꯂꯥꯛꯑꯦ ꯃꯌꯥꯝ!" ꯂꯥꯟꯃꯤꯁꯤꯡꯗꯨꯅ, "ꯉꯔꯥꯡꯒꯤ ꯌꯥꯝꯅ ꯀꯟꯕ ꯅꯨꯄꯥꯗꯣ, ꯃꯥ ꯍꯧꯖꯤꯛ ꯐꯥꯎꯕ ꯁꯤꯗ꯭ꯔꯤꯕ ꯑꯣꯏꯔꯦꯗꯅ꯫ ꯃꯌꯥꯝ, ꯈꯨꯠꯂꯥꯏ ꯄꯥꯏꯅꯔꯣꯍꯦ!" ꯇꯨꯝꯁꯤꯠꯀ ꯇꯨꯝꯁꯤꯠ ꯐꯥꯗꯕꯅꯦ ꯑꯩꯈꯣꯏꯒꯤ ꯅꯤꯡꯊꯧꯁꯦ꯫ ꯃꯥ ꯑꯣꯏꯅ ꯐꯥꯔꯒ ꯅꯨꯄꯥꯁꯤꯗ ꯄꯤꯊꯣꯛꯈꯤꯕꯅ ꯐꯗꯣꯏ ꯖꯥꯠꯂꯥ? ꯑꯗꯨ ꯑꯣꯏꯔꯗꯤ ꯑꯩꯈꯣꯏꯒꯤ ꯂꯥꯟꯃꯤꯁꯤꯡꯁꯦ ꯑꯃꯠꯇ ꯁꯤꯔꯣꯏ꯫ ꯑꯃꯅ ꯑꯃꯨꯛ, "ꯁꯤꯗꯤ ꯐꯤꯕꯝ ꯑꯃꯅꯤꯍꯦ꯫ ꯃꯌꯥꯝ ꯊꯋꯥꯏ ꯍꯤꯡꯅꯕ ꯆꯦꯟꯕꯅ ꯐꯅꯤ꯫ ꯃꯥ ꯈꯠꯅꯔꯒ ꯊꯋꯥꯏ ꯃꯥꯡꯅꯕꯅꯤ꯫ ꯅꯨꯄꯤꯅ ꯅꯤꯡꯊꯧꯅ ꯆꯣꯞꯄꯒ ꯁꯤꯕꯅ ꯑꯩꯈꯣꯏꯅ ꯁꯤꯕꯗꯤ ꯄꯥꯝꯃꯨꯏ꯫ ꯌꯨꯝꯗꯁꯨ ꯏꯇꯨ ꯏꯆꯥ ꯂꯩꯔꯤꯕꯅꯤꯅ꯫ ꯅꯤꯡꯊꯧꯗꯤ ꯑꯃ ꯁꯤꯔꯁꯨ ꯅꯣꯡꯉꯥꯜꯂꯒ ꯑꯃ ꯑꯗꯨꯝ ꯊꯣꯛꯂꯛꯀꯅꯤ꯫ ꯑꯩꯈꯣꯏꯅ ꯁꯤꯔꯗꯤ ꯃꯍꯨꯠ ꯁꯤꯟꯕꯤꯅꯕꯗꯤ ꯄꯥꯛ ꯍꯦꯛ ꯊꯣꯛꯂꯛꯑꯣꯏꯀꯣ꯫" ꯑꯇꯩ ꯂꯥꯟꯃꯤꯁꯤꯡꯅ, "ꯀꯔꯤꯒꯤꯅꯣ? ꯃꯁꯤꯒꯤ ꯅꯨꯄꯥ ꯑꯁꯤꯕꯨ ꯀꯔꯤ ꯆꯥꯔꯒ ꯂꯥꯛꯄꯖꯥꯠꯅꯣ? ꯉꯔꯥꯡ ꯑꯗꯨꯛ ꯊꯤꯅ ꯁꯣꯛꯂ ꯐꯥꯎꯕ ꯉꯁꯤꯅ ꯍꯦꯟꯅ ꯃꯄꯥꯡꯒꯜ ꯀꯟꯅ ꯂꯥꯛꯏꯁꯤꯕꯣ? ꯏꯁ, ꯑꯩꯈꯣꯏꯒꯤ ꯂꯥꯟꯃꯤꯁꯤꯡꯁꯤꯗꯤ ꯃꯥꯒꯤ ꯎꯖꯥꯎ ꯑꯁꯤꯅ ꯅꯥꯄꯤ ꯍꯥꯏꯕꯒꯨꯝꯅ ꯍꯥꯏꯔꯦꯅꯦ꯫" ꯂꯥꯡꯉꯝꯕꯅ, "ꯏꯉꯦꯂꯩ, ꯏꯉꯦꯂꯩ, ꯑꯩ ꯂꯥꯛꯂꯦ꯫ ꯅꯪ ꯀꯗꯥꯏꯗ ꯂꯩꯒꯦ? ꯏꯌꯥ, ꯑꯩꯒꯤ ꯃꯥꯡꯗ ꯂꯩꯔꯝ ꯂꯩꯔꯝꯕ ꯇꯨꯝꯅ ꯍꯥꯠꯀꯅꯤ꯫ ꯑꯗꯨꯅ ꯅꯣꯏꯅ ꯊꯋꯥꯏ ꯍꯤꯡꯅꯕ ꯆꯦꯟꯍꯧꯔꯣ꯫" ꯅꯤꯡꯊꯧꯅ, "ꯅꯣꯏꯕꯨ ꯁꯤꯈ꯭ꯔꯦ ꯍꯥꯏꯕꯗꯥꯏꯅꯦ, ꯍꯨꯔꯥꯟꯕ ꯃꯥꯟꯕ ꯂꯥꯟꯃꯤꯁꯥ? ꯑꯩꯕꯨ ꯂꯣꯠꯄ ꯅꯪꯈꯤꯗ꯭ꯔꯅꯦ ꯇꯧꯔꯤꯁꯤꯕꯣ? ꯑꯩꯒꯤ ꯃꯍꯥꯔꯥꯅꯤꯁꯥ, ꯅꯣꯏꯕꯨ ꯀꯗꯥꯏ ꯀꯗꯥꯏ ꯂꯩꯒꯦꯅꯦ? ꯑꯩꯕꯨ ꯑꯝꯇ ꯂꯣꯠꯍꯜꯂꯨꯅꯦ, ꯅꯣꯏꯒꯤ ꯐꯅꯦꯛ ꯐꯤꯁꯤꯡꯗꯨꯒꯤ ꯃꯔꯨꯝꯗꯨꯗ꯫" ꯃꯍꯥꯔꯥꯅꯤ ꯃꯌꯥꯝꯗꯨꯅ, "ꯀꯃꯥꯏ ꯇꯧꯅꯤ? ꯃꯁꯤꯒꯤ ꯑꯀꯟꯕ ꯅꯨꯄꯥꯁꯤꯗꯤ ꯃꯥꯒꯤ ꯏꯉꯦꯂꯩ ꯐꯪꯗ꯭ꯔꯤ ꯐꯥꯎꯕꯗꯤ ꯀꯣꯅꯨꯡꯁꯦ ꯎꯐꯨꯜ ꯇꯥꯅ ꯃꯥꯡꯍꯟ ꯇꯥꯍꯟꯈ꯭ꯔꯅꯤ꯫" ꯅꯨꯄꯤ ꯑꯃꯅ ꯑꯗꯨꯗꯤ ꯃꯥꯒꯤ ꯏꯉꯦꯜ ꯂꯩꯁꯦ ꯄꯤꯊꯣꯛꯈ꯭ꯔꯁꯤ, ꯅꯠꯇ꯭ꯔꯗꯤ ꯏꯆꯥꯒꯁꯦ ꯀꯥꯡ ꯍꯥꯠꯄꯒꯨꯝꯅ ꯂꯣꯏꯅ ꯍꯥꯠꯈ꯭ꯔꯅꯤ꯫" ꯅꯨꯄꯤ ꯑꯇꯩꯗꯨꯅ, "ꯑꯗꯨꯒ ꯑꯩꯈꯣꯏꯒꯤ ꯃꯤꯒꯤ ꯃꯇꯨ ꯄꯥꯝꯕ, ꯃꯇꯨ ꯑꯁꯦꯡꯕꯗꯤ ꯄꯥꯝꯗꯕ ꯏꯅꯤꯡꯊꯧꯁꯤꯅ ꯀꯃꯥꯏ ꯇꯧꯕ?" ꯅꯨꯄꯤ ꯑꯍꯜꯗꯨꯅ, "ꯃꯥꯁꯨ ꯌꯥꯎꯅ ꯄꯤꯊꯣꯛꯈ꯭ꯔꯗꯕꯅꯤ ꯀꯩꯅꯣ꯫" ꯅꯨꯄꯤ ꯑꯇꯩꯅ, "ꯍꯣꯏꯗ, ꯄꯤꯊꯣꯛꯈ꯭ꯔꯁꯤ, ꯅꯠꯇ꯭ꯔꯗꯤ ꯃꯈꯥ ꯇꯥꯅ ꯃꯥꯒꯤ ꯍꯩꯅꯕꯤꯁꯦ ꯑꯗꯨꯝ ꯇꯧꯔꯛꯀꯅꯤ꯫" ꯅꯤꯡꯊꯧꯅ, "ꯀꯩꯅꯣ, ꯑꯩꯒꯤ ꯅꯨꯄꯤ 11ꯁꯤꯅ ꯃꯁꯤꯒꯤ ꯅꯨꯄꯤ ꯑꯩꯅ ꯃꯉꯛ ꯃꯦꯠꯂꯒ ꯁꯤꯔꯦꯅ ꯊꯅꯝꯕꯁꯦ ꯃꯣꯏꯅ ꯑꯃꯨꯛ ꯀꯜꯂꯒ ꯄꯨꯊꯣꯔꯛꯏꯅꯦ ꯇꯧꯔꯤꯁꯦ꯫ ꯑꯩꯒꯤ ꯃꯍꯥꯔꯥꯅꯤꯁꯥ ꯅꯨꯄꯤꯁꯦ ꯃꯥꯒꯤ ꯅꯨꯄꯥꯁꯤꯗ ꯄꯤꯊꯣꯛꯈ꯭ꯔꯣ, ꯄꯤꯊꯣꯛꯈ꯭ꯔꯣꯅꯦ꯫ ꯑꯩ ꯀꯣꯟꯅ ꯑꯃꯃꯨꯛ ꯊꯤꯖꯔꯒꯦ꯫" ꯃꯍꯥꯔꯥꯅꯤ ꯃꯌꯥꯝꯗꯨꯅ, "ꯄꯤꯅꯤ, ꯄꯤꯅꯤ, ꯉꯥꯏꯍꯥꯛꯇ ꯉꯥꯏꯌꯣ, ꯂꯣꯏꯅ ꯄꯤꯔꯗꯕꯅꯤ꯫" ꯏꯉꯦꯜꯂꯩꯕꯨ ꯅꯤꯡꯊꯧꯅ ꯃꯉꯛ ꯃꯦꯠꯇꯨꯅ ꯁꯤꯔꯦ ꯍꯥꯏꯅ ꯊꯝꯂꯝꯂꯕꯁꯨ, ꯃꯍꯥꯔꯥꯅꯤ ꯃꯌꯥꯝꯗꯨꯅ ꯏꯉꯦꯜꯂꯩꯕꯨ ꯀꯟꯕꯤꯗꯨꯅ ꯑꯁꯣꯏ ꯑꯉꯥꯝ ꯌꯥꯎꯗꯅ ꯊꯝꯕꯤꯔꯝꯃꯤ꯫ ꯑꯗꯨꯅ ꯏꯉꯦꯜꯂꯩꯕꯨ ꯂꯥꯡꯉꯝꯕꯒꯤ ꯃꯃꯥꯡꯗ ꯄꯨꯊꯣꯛꯇꯨꯅ ꯄꯤꯔꯝꯃꯤ꯫ ꯍꯧꯖꯤꯛꯇꯤ ꯂꯥꯡꯉꯝꯕ ꯏꯉꯦꯜꯂꯩ ꯐꯪꯕꯗ ꯑꯁꯥꯎꯕ ꯇꯞꯊꯗꯨꯅ ꯏꯉꯦꯜꯂꯩꯕꯨ ꯀꯣꯜꯂꯗꯨꯅ ꯀꯞꯂꯝꯃꯤ꯫ ꯃꯍꯥꯔꯥꯅꯤꯅ, "ꯌꯥꯝꯅ ꯅꯨꯡꯁꯤꯌꯦ ꯃꯣꯏ ꯑꯅꯤꯒꯤ ꯃꯇꯧꯁꯦ꯫ ꯑꯁꯨꯛ ꯅꯨꯡꯁꯤꯈ꯭ꯔꯕꯁꯤꯕꯨ ꯀꯥꯏꯅꯅꯕ ꯁꯤꯟꯕꯤꯔꯕꯅꯤꯀꯣ ꯑꯩꯈꯣꯏꯒꯤ ꯑꯣꯛꯇꯕ ꯏꯅꯤꯡꯊꯧꯁꯤꯅ꯫" ꯑꯃꯅ ꯑꯃꯨꯛ, "ꯀꯔꯤꯒꯨꯝꯕ ꯏꯉꯦꯜꯂꯩꯁꯦ ꯑꯩꯈꯣꯏꯅ ꯃꯇꯝ ꯆꯥꯅ ꯀꯟꯕꯤꯔꯝꯗ꯭ꯔꯕꯗꯤ ꯀꯝꯗꯧꯅꯤ?" ꯑꯇꯩꯗꯨꯅ, "ꯑꯗꯨ ꯑꯣꯏꯔꯗꯤ ꯑꯩꯈꯣꯏꯁꯨ ꯀꯣꯅꯨꯡꯁꯤꯁꯨ ꯎꯐꯨꯜ ꯂꯣꯏꯅ ꯇꯥꯗꯨꯅꯅꯦ ꯂꯣꯏꯔꯝꯃꯅꯤ꯫" ꯅꯤꯡꯊꯧꯅ, "ꯅꯣꯏ ꯌꯥꯝꯅ ꯂꯥꯡꯒꯅꯨꯅꯦ, ꯅꯠꯇ꯭ꯔꯗꯤ ꯑꯩꯅ ꯅꯣꯏꯒꯤ ꯃꯔꯛꯇ ꯂꯣꯠꯂꯤꯕꯁꯤ ꯎꯈꯤꯅꯤꯅꯦ꯫" ꯃꯍꯥꯔꯥꯅꯤꯁꯤꯡꯗꯨꯅ, "ꯏꯅꯤꯡꯊꯧ, ꯑꯣ ꯏꯉꯦꯜꯂꯩꯒꯤ ꯑꯀꯟꯕ ꯅꯨꯄꯥ, ꯅꯪꯒꯤ ꯏꯉꯦꯜꯂꯩꯗꯣ ꯃꯈꯧꯔꯤ ꯃꯦꯠꯇꯨꯅ ꯁꯤꯔꯦꯅ ꯊꯝꯃꯝꯕꯗꯒꯤꯅꯦ ꯑꯩꯈꯣꯏꯅ ꯃꯥꯕꯨ ꯀꯟꯕꯤꯕꯅꯤ꯫ ꯑꯗꯣ ꯅꯪꯕꯨ ꯅꯪꯒꯤ ꯅꯨꯡꯁꯤꯔꯕꯤ ꯏꯉꯦꯜꯂꯩꯕꯨ ꯍꯥꯠꯀꯦ ꯍꯣꯠꯅꯔꯝꯃꯤ ꯃꯤꯁꯛ ꯑꯗꯣ ꯀꯩꯝ ꯇꯧꯔꯔꯣꯏꯗ꯭ꯔꯣ?" ꯏꯉꯦꯜꯂꯩꯅ, "ꯗꯥ ꯂꯥꯡꯉꯝꯕ, ꯃꯣꯏꯅ ꯍꯥꯏꯔꯤꯁꯦ ꯑꯁꯦꯡꯕꯅꯤ꯫ ꯑꯩꯁꯦ ꯁꯤꯔꯦ ꯍꯥꯏꯅ ꯈꯜꯂꯨꯔꯕꯅꯤ꯫ ꯗꯥ ꯂꯥꯡꯉꯝꯕꯒ ꯀꯥꯏꯅꯔꯨꯔꯕ ꯑꯩꯒꯤ ꯊꯋꯥꯏꯁꯦ ꯃꯣꯏꯅ ꯑꯃꯨꯛ ꯀꯟꯕꯤꯔꯛꯄꯅꯤ꯫" ꯂꯥꯡꯉꯝꯕꯅ, "ꯑꯗꯨꯗꯤ ꯀꯅꯥꯅꯣ ꯍꯥꯏꯌꯣ ꯃꯤꯁꯛ ꯑꯗꯣ?" ꯅꯤꯡꯊꯧꯅ, "ꯀꯔꯤꯅꯣ ꯅꯨꯄꯤ, ꯅꯣꯏꯅ ꯍꯥꯏꯔꯤꯕ ꯃꯌꯥꯝ ꯑꯗꯨꯕꯣ?" ꯃꯍꯥꯔꯥꯅꯤꯁꯤꯡꯗꯨꯅ, "ꯁꯤꯗ ꯂꯩꯔꯦ ꯇꯨ, ꯅꯪꯒꯤ ꯏꯉꯦꯜꯂꯩ ꯐꯥꯔꯒ ꯄꯨꯔꯛꯄ ꯅꯪꯒꯤ ꯏꯉꯦꯜꯂꯩꯕꯨ ꯍꯥꯠꯀꯦ ꯇꯧꯔꯝꯕ ꯃꯤꯁꯛ ꯑꯗꯣ꯫" ꯃꯍꯥꯔꯥꯅꯤꯁꯤꯡꯗꯨꯅ ꯅꯤꯡꯊꯧ ꯑꯗꯨ ꯐꯥꯔꯒ ꯂꯥꯡꯉꯝꯕꯒꯤ ꯃꯅꯥꯛꯇ ꯂꯪꯁꯤꯜꯂꯝꯃꯤ꯫ ꯅꯤꯡꯊꯧꯅ, "ꯑꯩ ꯂꯥꯜꯂꯦ, ꯑꯩ ꯂꯥꯜꯂꯦ꯫ ꯑꯩꯕꯨ ꯑꯃꯨꯛꯇ ꯉꯥꯛꯄꯤꯌꯨꯅꯦ꯫ ꯂꯥꯡꯉꯝꯕꯅ, "ꯃꯗꯨꯒꯤ ꯋꯥꯗꯨꯗꯤ ꯑꯁꯤꯕꯒꯤ ꯂꯩꯔꯕꯥꯛꯇ ꯑꯣꯏꯅ ꯍꯥꯏꯔꯨꯔꯣ꯫" "ꯏꯃꯥ! ꯑꯩ ꯁꯤꯔꯦꯗꯅ ꯁꯤꯗꯤ!" ꯂꯥꯡꯉꯝꯕꯅ ꯃꯥꯒꯤ ꯎꯖꯥꯎ ꯑꯗꯨꯅ ꯅꯤꯡꯊꯧ ꯑꯗꯨ ꯈꯨꯗꯛ ꯑꯗꯨꯗ ꯊꯣꯝꯗꯨꯅ ꯍꯥꯠꯂꯝꯃꯤ, ꯑꯗꯨꯒ ꯏꯉꯦꯂꯩꯕꯨ ꯄꯨꯗꯨꯅ ꯍꯔꯥꯎꯅ ꯌꯨꯝꯗ ꯑꯃꯨꯛ ꯍꯟꯈꯤꯔꯝꯃꯤ꯫ ꯑꯁꯨꯝꯅ ꯊꯥ ꯈꯔ ꯍꯧꯈ꯭ꯔꯦ꯫ ꯃꯍꯥꯔꯥꯅꯤ ꯑꯍꯜꯒꯤ ꯃꯆꯥꯅꯨꯄꯥꯅ ꯅꯤꯡꯊꯧ ꯑꯃꯨꯛ ꯑꯣꯏꯈ꯭ꯔꯦ꯫ ꯂꯥꯡꯉꯝꯕꯒ ꯏꯉꯦꯂꯩꯒꯁꯨ ꯑꯍꯜ ꯂꯃꯟ ꯌꯥꯅꯗꯨꯅ ꯂꯨꯍꯣꯡꯂꯝꯃꯤ꯫ ꯍꯧꯖꯤꯛꯇꯤ ꯂꯥꯡꯉꯝꯕꯅ ꯏꯉꯦꯂꯩꯕꯨ ꯌꯥꯝ ꯅꯨꯡꯁꯤꯅ ꯂꯨꯅ ꯇꯧꯕꯤꯗꯨꯅ ꯅꯨꯡꯉꯥꯏꯅ ꯑꯃꯨꯛ ꯄꯥꯟꯈꯤꯔꯝꯃꯤ꯫